ꯄ꯭ꯔꯚꯨꯅ ꯍꯥꯎꯇ꯭ꯔꯁꯨ ꯄ꯭ꯔꯚꯨꯅ ꯍꯥꯟꯅ ꯄꯤꯖꯗꯣꯏꯅꯤ, ꯍꯥꯎꯔꯁꯨ ꯄ꯭ꯔꯚꯨꯅ ꯍꯥꯟꯅ ꯇꯦꯁ ꯇꯧꯗꯣꯏꯅꯤ, ꯍꯨ ꯌꯥꯎꯔꯝꯃꯁꯨ ꯄ꯭ꯔꯚꯨꯅ ꯍꯥꯟꯅ ꯆꯠꯄ ꯇꯥꯏ꯫ ꯅꯅꯥꯏ ꯌꯥꯝꯅ ꯀꯣꯟꯅ ꯂꯥꯛꯆꯒꯦ꯫ ꯋꯥꯈꯜꯗꯨꯒꯤꯗꯃꯛꯇ ꯊꯥꯒꯠꯆꯔꯤ꯫ ꯊꯃꯣꯏ ꯁꯦꯡꯅ ꯊꯥꯒꯠꯆꯔꯤ꯫ ꯑꯥꯗ ꯉꯥꯏꯔꯝꯒꯦ ꯊꯥꯡꯖꯧ ꯄꯥꯏꯔꯒ꯫ ꯑꯃꯨꯛ ꯀꯥꯎꯊꯈꯤꯗꯧꯔꯤꯃꯤ꯫ ꯅꯋꯥ ꯅꯄꯨꯔꯣꯏꯕꯗ ꯕꯦꯕꯥꯔ ꯌꯥꯎꯗꯕ꯫ ꯂꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯕꯤ꯫ ꯃꯌꯥꯝ, ꯁ꯭ꯀꯨꯜ ꯍꯦꯛ ꯆꯠꯂꯝꯗꯥꯏꯁꯤꯗꯀꯣ, ꯅꯣꯡ ꯆꯨꯁꯟꯗꯅ ꯀꯩꯅꯣ ꯇꯧꯔꯦ꯫ ꯇꯧꯔꯤꯁꯦ ꯌꯦꯡꯉꯨꯁꯦ꯫ ꯂꯥꯡꯂꯦꯟ, ꯔꯦꯟꯀꯣꯠꯇꯣ ꯃꯈꯥꯗ ꯁꯣꯔꯣ ꯆꯤꯡꯒꯅꯤ꯫ ꯑꯉꯥꯡꯁꯦ ꯀꯌꯥꯝ ꯐꯔꯛ ꯇꯥꯔꯦ ꯌꯦꯡꯉꯣ꯫ ꯃꯁꯛꯁꯤꯒ ꯌꯦꯡꯉꯣ, ꯅꯤꯄꯥ ꯃꯥꯜꯂꯤ ꯉꯁꯤꯗꯤ꯫ ꯑꯗꯨꯒ ꯁꯣꯝꯗꯅ ꯑꯩꯈꯣꯏ ꯇꯥꯃꯣ ꯑꯉꯥꯡ ꯊꯤꯟꯕꯒꯤ꯫ ꯂꯝꯕꯤꯅ ꯂꯝꯕꯤ ꯐꯠꯇꯕꯅꯦ꯫ ꯆꯜ ꯒꯥꯔꯤ ꯖꯛ ꯖꯛ, ꯖꯛꯀꯔ ꯖꯛꯀꯔ ꯖꯛ꯫ ꯃꯁꯛꯁꯦ ꯌꯦꯡꯉꯣ꯫ ꯑꯩ ꯏꯜꯂꯤꯁꯦ, ꯏꯕꯦꯝꯃ, ꯂꯤꯇꯔ ꯀꯌꯥꯅꯣ ꯈꯪꯗꯦ꯫ ꯒꯥꯔꯤꯁꯦ ꯌꯦꯡꯉꯣ, ꯒꯥꯔꯤꯁꯦ ꯃꯨꯛꯅꯔꯤꯅꯦ ꯃꯥꯏ꯫ ꯂꯝꯕꯤ ꯌꯥꯝ ꯐꯠꯇꯤꯌꯦ ꯑꯩꯈꯣꯏꯅ ꯂꯩꯔꯤ ꯃꯐꯝꯁꯦ꯫ ꯂꯥꯡꯂꯦꯟ ꯃꯈꯨꯠ ꯆꯤꯛꯈ꯭ꯔꯕ ꯃꯃꯥꯅ? ꯆꯤꯛꯈ꯭ꯔꯕꯣ? ꯐꯔꯦ, ꯐꯔꯦ, ꯅꯪ ꯂꯧꯔꯦ, ꯅꯪ ꯂꯧꯔꯦ꯫ ꯉꯥꯏꯈꯣ, ꯅꯪ ꯁꯦꯒꯥꯏꯅꯤ, ꯁꯅꯥꯅꯨ꯫ ꯕꯕꯥ ꯃꯈꯣꯡ ꯀꯩꯅꯣꯗ ꯌꯦꯡꯉꯨ꯫ ꯁꯦ, ꯒꯦꯠ ꯍꯥꯡꯕꯤꯔꯒꯦ, ꯂꯥꯎ꯫ ꯅꯣꯡꯁꯦ ꯍꯧꯖꯤꯛ ꯀꯩꯅꯣ ꯇꯧ, ꯃꯥ, ꯇꯥꯔꯝꯒꯅꯤ꯫ ꯅꯣꯡꯁꯦ ꯍꯧꯖꯤꯛ ꯃꯀꯨꯞ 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 ꯇꯥꯔꯦꯕꯀꯣ꯫ ꯃꯀꯨꯞ ꯃꯀꯨꯞ ꯇꯥꯔꯤ ꯅꯣꯡꯁꯦ꯫ ꯑꯩꯈꯣꯏ ꯗꯥꯗꯤ ꯁꯣꯟꯅ ꯂꯥꯛꯄ꯭ꯔꯥ ꯈꯪꯗꯦ꯫ ꯉꯥꯏꯈꯣꯀꯣ, ꯅꯥꯜꯂꯤꯀꯣ, ꯇꯨꯅꯤꯀꯣ꯫ ꯑꯩꯅ ꯆꯠꯂꯒ ꯑꯩꯅ ꯇꯨꯅꯤ ꯍꯥꯏ ꯃꯣꯏꯗ꯫ ꯖꯥ, ꯖꯥ꯫ ꯋꯥꯎ꯫ ꯋꯥꯎ꯫ ꯆꯣ, ꯆꯣ, ꯆꯣ꯫ ꯕꯥꯏ, ꯕꯦꯕꯤ꯫ ꯕꯥꯏ, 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 ꯕꯥꯏ꯫ ꯆꯠꯈ꯭ꯔꯦ꯫ ꯑꯃ ꯆꯠꯈ꯭ꯔꯦ꯫ ꯑꯃꯃꯨꯛ ꯍꯧꯖꯤꯛ꯫ ꯑꯃꯃꯨꯛ ꯍꯧꯖꯤꯛ ꯂꯣꯏꯁꯤꯜꯍꯧꯔꯤ꯫ ꯑꯕꯨꯡ ꯑꯃꯨꯛ ꯂꯣꯏꯁꯤꯜꯍꯧꯔꯤ꯫ ꯑꯕꯨꯡ ꯑꯃꯨꯛ ꯆꯠꯇꯣꯏꯅꯦꯕꯀꯣ꯫ ꯑꯕꯨꯡ ꯑꯃꯨꯛ ꯊꯤꯜꯂꯨꯗꯣꯏꯅꯦ꯫ ꯊꯤꯟꯗꯣꯛꯀ ꯊꯤꯟꯖꯤꯟꯒ ꯑꯩꯈꯣꯏ ꯗꯥꯁꯦ ꯑꯃꯃꯨꯛ ꯊꯤꯜꯂꯨꯔꯅꯤ, ꯍꯜꯂꯛꯑꯅꯤ, ꯑꯃꯃꯨꯛ ꯊꯤꯟꯒꯅꯤ꯫ ꯅꯍꯥꯟꯉꯩꯗꯤ ꯑꯩꯈꯣꯏ ꯂꯥꯡꯂꯦꯟ ꯁꯥꯏꯀꯜꯗ ꯆꯠꯂꯤꯗ꯫ ꯗꯤꯟꯗꯥ ꯐꯕ ꯅꯨꯃꯤꯠꯇꯗꯤꯅꯦ, ꯃꯃꯥꯟꯅꯕꯤ, ꯃꯃꯥꯟꯅꯕ, ꯑꯗꯒꯤꯗꯤ ꯃꯆꯦ ꯃꯌꯥꯝ ꯑꯃ ꯁꯥꯏꯀꯜꯗ ꯆꯠꯂꯦꯕꯀꯣ, ꯃꯣꯏꯒ ꯂꯣꯏꯅꯅ ꯁꯨꯝ ꯆꯠꯂꯦ꯫ ꯑꯗꯨꯒ ꯉꯁꯤꯗꯤ ꯅꯣꯡꯗꯣ ꯆꯨꯔꯕꯅꯤꯅ ꯁꯥꯏꯀꯜꯗ ꯆꯠꯄꯗꯣ ꯉꯝꯃꯣꯏꯗꯕ, ꯑꯗꯨꯒꯤ ꯊꯤꯟꯕꯅꯦꯕꯀꯣ꯫ ꯑꯩꯈꯣꯏ ꯑꯕꯨꯡꯉꯣꯗꯤ ꯗꯦꯂꯤ ꯑꯩꯈꯣꯏ ꯗꯥꯅ ꯊꯤꯜꯂꯦ꯫ ꯑꯌꯨꯛꯇ ꯑꯃꯨꯛ ꯊꯤꯜꯂꯅꯤ, ꯑꯃꯨꯛꯀ ꯑꯃꯨꯛ ꯂꯧꯔꯨꯔꯅꯤ, ꯑꯗꯩꯗꯤ ꯑꯃꯨꯛꯀ ꯑꯃꯨꯛ ꯍꯜꯂꯛꯑꯒ ꯑꯃꯨꯛꯀ ꯑꯃꯨꯛ ꯇ꯭ꯌꯨꯁꯟꯒꯤ ꯑꯃꯨꯛꯀ ꯑꯃꯨꯛ ꯊꯤꯟꯗꯣꯏꯅꯤ, ꯑꯃꯨꯛ ꯂꯧꯔꯨꯗꯣꯏꯅꯤ꯫ ꯑꯁ, ꯍꯥꯏꯁꯤꯅꯤ, ꯑꯩꯈꯣꯏ ꯗꯥꯒꯤ ꯗ꯭ꯌꯨꯇꯤꯁꯦ ꯌꯥꯝ ꯌꯥꯝꯃꯦꯕꯀꯣ꯫ ꯑꯗꯨꯅ ꯃꯥ ꯌꯥꯝ ꯋꯥꯖꯩꯌꯦ꯫ ꯅꯣꯡ ꯆꯨꯔꯦ꯫ ꯑꯩꯈꯣꯏ ꯁꯤꯒ ꯇ꯭ꯔꯤꯄꯥꯟ ꯈꯜꯂꯦꯕ, ꯈꯟꯗꯩꯌꯦꯕꯀꯣ꯫ ꯑꯁꯤꯁꯦ ꯅꯣꯡꯐꯦꯟ ꯍꯥꯏꯖꯟꯗꯅꯕ ꯈꯟꯗꯕꯅꯦꯕ꯫ ꯑꯩꯈꯣꯏ ꯗꯥꯅ ꯀꯥꯕꯛ ꯁꯥꯕꯛ ꯑꯗꯨꯝ ꯁꯨꯃꯥꯏꯅ ꯈꯜꯂꯤꯕ꯫ ꯑꯗꯨꯒ ꯅꯣꯡ ꯐꯥꯗꯣꯛꯁꯨ ꯑꯩꯅ ꯁ꯭ꯋꯥꯏꯁꯤꯒ ꯁꯨꯝ ꯃꯥꯡꯒꯣꯟ ꯃꯇꯦꯛꯁꯤꯒ, ꯁꯨꯃꯥꯡ ꯃꯇꯦꯛꯁꯤꯒ ꯑꯗꯨꯝ ꯆꯥꯛꯀ ꯊꯣꯡꯕ ꯌꯥꯔꯦꯗ ꯁꯨꯃꯥꯏꯅ ꯈꯟꯊꯔꯗꯤ꯫ ꯑꯗꯨꯗꯨꯒꯤ ꯈꯟꯊꯕꯅꯤꯅ ꯁꯨꯃꯥꯏꯅꯁꯦ ꯌꯥꯝ ꯅꯨꯡꯉꯥꯏꯌꯦ꯫ ꯑꯗꯒꯤ ꯁꯨꯃꯥꯏꯅꯒ ꯑꯗꯨꯝ ꯅꯣꯡꯁꯦ ꯁꯨꯃꯥꯏꯅꯒ ꯇꯥꯕꯁꯦ, ꯑꯁꯤꯒ ꯁꯨꯃꯥꯏꯅꯒ ꯁꯣꯔꯤꯌꯥꯒ ꯌꯥꯔꯒꯅꯦ, ꯀꯔꯤ, ꯍꯩꯖꯥꯡꯒ ꯆꯥꯕ ꯈꯨꯅꯨꯡꯉꯥꯏ ꯑꯃ ꯇꯧꯋꯦꯕꯀꯣ꯫ ꯀꯩ ꯍꯥꯏ, ꯑꯩꯈꯣꯏ ꯖꯪꯒꯜꯗꯒ ꯂꯩꯔꯒ, ꯔꯥꯡꯒ ꯁꯨꯃꯥꯏꯅ ꯈꯜꯂ ꯈꯣꯠꯂꯒ, ꯑꯗꯒꯤꯗꯤ ꯂꯩꯕꯒꯤ ꯐꯤꯕꯝꯗꯣ ꯑꯗꯨꯃꯥꯏꯅꯒ ꯑꯗꯨꯒꯤ ꯐꯤꯜꯒꯗꯣ ꯐꯥꯎꯔꯦꯕꯀꯣ꯫ ꯑꯁꯨꯃꯥꯏꯅꯒ ꯇꯧꯔꯝꯗꯣꯏꯅꯤ ꯀꯥꯏꯅ꯫ ꯌꯥꯝ ꯅꯨꯡꯉꯥꯏꯌꯦ꯫ ꯁꯤꯁꯤꯃ ꯅꯨꯡꯉꯥꯏ ꯑꯃꯅꯤ ꯃꯌꯥꯝ ꯀꯣ, ꯑꯩꯈꯣꯏꯒꯤ ꯕꯤꯜꯗꯤꯡꯗ, ꯀꯩ ꯍꯥꯏꯅꯤ, ꯅꯨꯡꯉꯥꯏꯅ ꯂꯩꯕ ꯑꯗꯨꯒꯨꯝꯕꯗꯨ ꯅꯠꯇ꯭ꯔꯁꯨ ꯅꯨꯡꯉꯥꯏꯕ ꯅꯠꯇꯦ꯫ ꯁꯤꯒꯨꯝꯕꯒꯤ ꯅꯨꯡꯉꯥꯏꯕꯁꯤꯁꯨ ꯇꯣꯉꯥꯜꯂꯦꯕꯀꯣ꯫ ꯅꯨꯡꯉꯥꯏ ꯁꯨꯝ ꯃꯌꯥꯝ, ꯑꯋꯥꯕꯒꯤꯁꯨ ꯑꯗꯨꯝ ꯅꯨꯡꯉꯥꯏꯕ ꯃꯌꯥꯝ ꯑꯃ ꯂꯩ ꯍꯥꯏꯗꯨꯅꯦ꯫ ꯑꯗꯨꯝ ꯀꯩ ꯍꯥꯏꯅꯤ, ꯍꯥꯏꯅꯤꯡꯉꯥꯏ ꯂꯩꯇꯦ꯫ ꯑꯗꯣ ꯍꯧꯖꯤꯛ ꯊꯕꯛ ꯂꯣꯏꯁꯤꯜꯂꯒꯦ, ꯊꯕꯛ ꯃꯌꯥꯝ ꯆꯥꯏꯔꯦꯕꯀꯣ꯫ ꯑꯩꯈꯣꯏ ꯕꯨꯡꯉꯣ ꯑꯃꯨꯛ ꯍꯧꯖꯤꯛ ꯆꯠꯄꯒꯤ ꯂꯣꯏꯁꯤꯟꯈ꯭ꯔꯦ꯫ ꯃꯣꯏꯒꯤ ꯇꯤꯐꯤꯟ, ꯅꯪꯒꯤ ꯇꯤꯐꯤꯟ ꯄꯨꯗꯣꯏ ꯅꯠꯇ꯭ꯔꯣ? ꯇꯤꯐꯤꯟ, ꯃꯥꯒꯤ ꯇꯤꯐꯤꯟ ꯁꯦꯝꯃꯨꯔꯒꯦ꯫ ꯇꯤꯐꯤꯟ ꯆꯥꯛ ꯊꯣꯡꯉꯦ, ꯍꯋꯥꯏ ꯑꯃ ꯊꯣꯡꯉꯦ, ꯑꯗꯩꯗꯤ ꯌꯦꯔꯨꯝ ꯑꯃ ꯐꯨꯠꯂꯦ, ꯑꯗꯒꯤꯗꯤ ꯆꯅꯥ ꯃꯣꯇꯣꯔ ꯑꯃ ꯉꯧꯔꯦ, ꯀꯥꯝꯃꯒꯀꯣ꯫ ꯑꯗꯨꯃꯥꯏꯅ ꯇꯧꯅ ꯆꯥꯛꯁꯨ ꯄꯤꯖꯔꯦ꯫ ꯑꯗꯣ ꯍꯧꯖꯤꯛ ꯑꯃꯨꯛ ꯑꯗꯣ ꯍꯥꯞꯄꯨꯗꯣꯏꯅꯦ꯫ ꯂꯥꯡꯂꯦꯟꯒꯤꯁꯨ ꯑꯗꯨꯃꯥꯏꯅ ꯍꯥꯞꯄꯒ ꯄꯨꯖꯟꯈ꯭ꯔꯦꯕꯀꯣ꯫ ꯃꯣꯏ ꯃꯄꯥ ꯃꯆꯥꯁꯦ ꯑꯥ ꯌꯧꯈ꯭ꯔꯦ꯫ ꯑꯣ, ꯑꯥꯗ ꯌꯧꯖꯈ꯭ꯔꯦ꯫ ꯆꯠꯈ꯭ꯔꯦ, ꯑꯥ ꯌꯧꯈ꯭ꯔꯦ꯫ ꯍꯣꯏ, ꯇꯤꯐꯤꯟ ꯁꯦꯝꯕꯤꯔꯒꯦ ꯏꯆꯥꯅꯨꯄꯥꯒꯤ꯫ ꯂꯨꯁꯤꯁꯤꯅ ꯌꯦꯡꯉꯣ, ꯁꯤꯁꯤꯒ ꯂꯩꯔꯤꯁꯤ ꯌꯦꯡꯉꯣ꯫ ꯃꯥꯁꯦ ꯉꯁꯤꯁꯦ ꯏꯃꯨꯡꯗ, ꯑꯩꯈꯣꯏ ꯏꯃꯨꯡꯗ ꯆꯪꯍꯟꯗꯦꯕꯀꯣ ꯅꯍꯥꯟꯉꯩꯒꯤ꯫ ꯑꯗꯣ ꯉꯁꯤꯗꯤ ꯃꯥ ꯏꯃꯨꯡꯗꯒ ꯆꯪꯉꯒꯅꯦ, ꯑꯩꯈꯣꯏ ꯅꯍꯥꯟꯉꯩꯗꯤ ꯏꯃꯨꯡ ꯆꯪꯕꯁꯦ ꯌꯥꯝ ꯀꯤꯕꯅꯦꯕ ꯃꯥꯁꯦ꯫ ꯑꯩꯈꯣꯏꯒꯤ ꯑꯩꯈꯣꯏꯅ ꯉꯥꯡꯕꯤꯕꯀꯣ, ꯏꯃꯨꯡꯗ ꯆꯪꯒꯅꯨ ꯍꯥꯏꯅ꯫ ꯃꯥ ꯃꯇꯨ ꯈꯔ ꯀꯦꯜꯂꯦꯕꯀꯣ꯫ ꯑꯗꯣ ꯉꯁꯤꯗꯤ ꯃꯥꯁꯦ ꯅꯣꯡ ꯆꯨꯔꯛꯄꯗꯨꯗꯅꯦ ꯆꯪꯉꯒ ꯂꯩꯔꯝꯃꯦ ꯁꯨꯃꯥꯏꯅ ꯐꯝꯃꯒ, ꯀꯩꯅꯣꯁꯤꯗ, ꯕꯣꯔꯥꯁꯤꯗꯀꯣ꯫ ꯅꯨꯡꯉꯥꯏꯇ꯭ꯔꯦꯕ꯫ ꯍꯥꯏꯗꯤ ꯁꯨꯃꯥꯏꯅ ꯀꯨꯟ ꯂꯩꯔꯝꯕꯗꯨꯗꯅꯦ ꯇꯥꯟꯊꯣꯛꯄꯤꯗ꯭ꯔꯕ꯫ ꯌꯥꯝ ꯍꯔꯥꯎꯋꯦ ꯑꯩꯈꯣꯏꯅ ꯇꯥꯟꯊꯣꯛꯄꯤꯗꯦꯅ ꯃꯉꯣꯟꯗ꯫ ꯂꯨꯁꯤ ꯕꯦꯕꯤ! ꯅꯣꯅꯣ! ꯅꯣꯅꯣ! ꯅꯪ ꯀꯩꯗꯧꯔꯤꯅꯣꯅꯦ? ꯃꯔꯣꯟꯁꯨ ꯊꯣꯛꯆꯗ ꯅꯨꯡꯁꯤꯕꯅ꯫ ꯀꯩꯝ ꯍꯥꯏꯕ ꯉꯝꯖꯄꯣꯟꯇꯦ ꯃꯣꯏꯁꯦ꯫ ꯂꯥꯝꯃꯤ, ꯏꯁꯤꯡ ꯈꯧꯔꯥꯡꯉꯤ, ꯆꯥꯛ ꯂꯥꯝꯃꯤ, ꯑꯗꯨ ꯑꯗꯥ ꯃꯣꯏ ꯀꯩꯝ ꯍꯥꯏ ꯉꯝꯖꯄꯣꯠ ꯅꯠꯇꯦ꯫ ꯁꯨꯃꯥꯏꯅ ꯈꯣꯠꯄꯁꯤꯅ ꯃꯇꯨ ꯌꯥꯝ ꯀꯦꯜꯂꯦꯕꯁꯦ꯫ ꯁꯤꯅ ꯃꯇꯨꯗꯣ ꯑꯩꯈꯣꯏꯅꯅꯦ ꯍꯪꯒꯣꯏꯌꯦꯕꯀꯣ, ꯌꯥꯝ ꯐꯠꯁꯨ ꯐꯠꯇꯦꯗꯅꯀꯣ, ꯆꯥꯕ ꯊꯛꯄꯗꯒ ꯌꯥꯎꯔꯗꯤ꯫ ꯑꯗꯨꯗꯨꯅ ꯆꯪꯍꯟꯗꯕ ꯑꯩꯈꯣꯏꯅ꯫ ꯃꯥ ꯉꯥꯏꯍꯥꯛ ꯂꯩꯖꯔꯁꯅꯨ꯫ ꯉꯥꯏꯍꯥꯛ ꯂꯩꯔꯒ ꯂꯣꯏꯅ ꯕꯣꯁꯇꯥꯒꯁꯦ ꯀꯟꯊꯣꯛ ꯈꯣꯠꯇꯣꯛꯅ ꯐꯧꯗꯣꯛꯇꯣꯏꯅꯤ꯫ ꯉꯥꯏꯍꯥꯛ ꯂꯩꯖꯔꯁꯅꯨ, ꯃꯥ ꯅꯨꯡꯉꯥꯏꯇ꯭ꯔꯦꯕꯀꯣ, ꯃꯥꯅ ꯌꯥꯝ ꯅꯨꯡꯉꯥꯏꯖꯕꯁꯦ ꯎꯕꯗ ꯇꯥꯟꯊꯣꯛꯅꯤꯡꯗ꯭ꯔꯕ꯫ ꯍꯤꯞꯄꯣ, ꯍꯤꯞꯄꯣ, ꯍꯨꯝ ꯇꯧꯔꯣ, ꯍꯨꯝ ꯇꯧꯔꯣ꯫ ꯅꯨꯅꯨ, ꯍꯨꯝ ꯇꯧꯔꯣ, ꯍꯨꯝ ꯇꯧꯔꯣ, ꯍꯨꯝ ꯇꯧꯔꯣ, ꯍꯨꯝ ꯇꯧꯔꯣ꯫ ꯑꯉꯥꯡꯁꯦ ꯁ꯭ꯀꯨꯜ ꯆꯠꯅꯈ꯭ꯔꯒꯀꯣ, ꯂꯣꯏꯅ ꯁꯤꯠ ꯁꯦꯡ ꯇꯩꯕ ꯅꯥꯟꯕ ꯂꯣꯏ ꯇꯧꯗꯣꯏꯅꯤ꯫ ꯃꯣꯏ ꯂꯩꯔꯤꯉꯩꯒꯤ ꯃꯅꯨꯡꯁꯤꯗꯤ ꯌꯥꯗꯦꯕ꯫ ꯇꯨꯝꯕ ꯍꯧꯒꯠꯂꯒ ꯍꯤꯡꯒꯣꯜꯁꯦ ꯉꯥꯏꯍꯥꯛ ꯆꯪꯍꯧꯗꯕ ꯌꯥꯗꯦ, ꯅꯣꯡ ꯆꯨꯗꯕ ꯅꯨꯃꯤꯠꯁꯤꯗꯤꯀꯣ꯫ ꯍꯤꯡꯒꯣꯜ ꯆꯪꯅ ꯅꯥꯄꯤ ꯁꯤꯡꯕꯤ ꯁꯦꯡꯗꯣꯛ ꯈꯣꯠꯇꯣꯛꯄ ꯑꯁꯤ ꯀꯟꯗꯕ ꯌꯥꯗꯦꯕ꯫ ꯑꯗꯩꯗꯤ ꯋꯥꯏ ꯅꯨꯡꯁꯤꯠ ꯈꯣꯠꯆꯟꯗꯅ ꯁꯤꯠꯄ ꯁꯦꯡꯕ ꯈꯣꯠꯄ ꯂꯣꯏꯔꯒ ꯏꯔꯨꯊꯣꯛꯑꯒ, ꯑꯗꯩꯗꯤ ꯂꯥꯏ ꯇꯤꯟ ꯈꯨꯔꯝꯃꯒ, ꯑꯗꯩꯗꯤ ꯊꯣꯡꯕ ꯊꯥꯛꯄꯔꯣꯝꯗ ꯆꯪꯉꯤꯅꯦ꯫ ꯗꯦꯂꯤ ꯆꯥꯛ ꯊꯣꯡꯉꯦꯕꯀꯣ꯫ ꯆꯥꯛ ꯊꯣꯡꯉꯒ, ꯑꯗꯒꯤꯗꯤ ꯆꯥꯛꯁꯤꯁꯨꯅꯦ, ꯑꯩꯈꯣꯏ ꯑꯕꯨꯡꯉꯣꯁꯤꯅ ꯀꯥꯡꯉꯧ ꯑꯃ ꯇꯧꯔꯒ ꯆꯥꯁꯜꯂꯨ ꯀꯥꯏꯗꯣ ꯑꯗꯨ ꯌꯥꯗꯦꯕ꯫ ꯃꯥꯒꯤ ꯌꯦꯟꯁꯥꯡ ꯑꯃ ꯍꯥꯎꯔꯁꯨ ꯗꯔꯀꯥꯔ ꯇꯥꯏ, ꯃꯥ ꯀꯪꯅ ꯆꯥꯕ ꯉꯝꯗꯕꯅꯦ꯫ ꯑꯗꯨꯗꯨꯅ ꯗꯦꯂꯤ ꯑꯩꯈꯣꯏꯒꯤ ꯌꯦꯟꯁꯥꯡꯁꯦ ꯑꯌꯨꯛ ꯉꯟꯇꯥꯁꯤꯒ ꯑꯗꯨꯝ ꯄꯨꯟ ꯄꯨꯟꯅ ꯊꯣꯡꯗꯣꯛꯑꯦꯕꯀꯣ, 12ꯒꯤꯁꯦ꯫ ꯀꯅꯥꯅ ꯍꯟꯖꯤꯟ ꯍꯟꯖꯤꯟꯅ ꯊꯣꯡꯗꯣꯏꯅꯣ, ꯊꯕꯛꯁꯨ ꯀꯟꯕꯅꯤꯅ ꯍꯥꯏꯅ꯫ ꯑꯗꯣ ꯉꯁꯤꯗꯤ ꯑꯩꯅ ꯃꯣꯁꯣꯔꯤꯁꯦ ꯃꯣꯏꯇꯪꯒꯤ ꯄꯨꯕꯒꯤ ꯆꯥꯕꯒꯤꯇ ꯊꯣꯡꯉꯦꯕꯀꯣ꯫ 12ꯗ ꯑꯩ ꯑꯗꯨꯝ ꯑꯇꯣꯞꯄ ꯑꯩꯅ ꯀꯩꯅꯣꯒꯨꯝꯕ ꯆꯥꯅꯤꯡꯕ, ꯕꯦꯔꯤ ꯂꯩꯌꯦꯕꯀꯣ, ꯕꯦꯔꯤ ꯀꯥꯡꯁꯣꯏꯒꯨꯝꯕ ꯆꯥꯅꯤꯡꯕ꯫ ꯗꯤꯟꯊꯥꯁꯦ ꯕꯦꯔꯤ ꯀꯥꯡꯁꯣꯏ ꯆꯥꯕ ꯍꯥꯎꯔꯔꯣꯏ꯫ ꯑꯗꯨꯗꯨꯅ ꯎꯇꯤꯒꯨꯝꯕ, ꯃꯣꯁꯣꯔꯤ ꯎꯇꯤ ꯆꯥꯕ ꯌꯥꯝ ꯍꯥꯎꯋꯤ ꯍꯥꯏꯌꯦ ꯑꯩꯈꯣꯏ ꯃꯥꯅꯀꯣ꯫ ꯑꯩꯗꯤ ꯑꯃꯨꯛ ꯆꯥꯖꯗ꯭ꯔꯤꯑꯕ꯫ ꯑꯩꯈꯣꯏ ꯃꯥꯅ ꯅꯣꯡꯃ ꯑꯩꯉꯣꯟꯗ ꯍꯥꯏꯔꯛꯄ, "ꯏꯕꯦꯝꯃ, ꯀꯩ ꯏꯟꯖꯥꯡ ꯆꯥꯒꯦ?" ꯍꯥꯏꯅ ꯑꯩꯈꯣꯏ ꯑꯅꯤꯁꯦ ꯍꯪꯅꯕꯗꯨꯒ ꯑꯩꯅ ꯍꯪꯉꯦ, "ꯃꯃꯥ, ꯅꯪ ꯀꯩ ꯏꯟꯖꯥꯡ ꯆꯥꯒꯦ?" ꯍꯥꯏꯅ꯫ ꯍꯥꯏꯕ, "ꯃꯣꯁꯣꯔꯤ ꯎꯇꯤ ꯆꯥꯏ" ꯍꯥꯏꯔꯛꯄ꯫ ꯑꯩꯅ, "ꯃꯣꯁꯣꯔꯤ ꯎꯇꯤ ꯆꯥꯅꯕ꯭ꯔꯅꯦ?" ꯍꯥꯏꯕꯨ, "ꯑꯁ, ꯆꯥꯔꯁꯦ, ꯌꯥꯝ ꯍꯥꯎꯕꯅꯤ" ꯍꯥꯏ꯫ ꯑꯗꯨꯗꯨꯅ ꯉꯁꯤ ꯇ꯭ꯔꯥꯏ ꯇꯧꯒꯦ ꯃꯣꯁꯣꯔꯤ ꯎꯇꯤꯁꯦ꯫ ꯃꯌꯥꯝꯗꯁꯨ ꯌꯦꯡꯍꯜꯂꯛꯀꯦ, ꯍꯥꯎꯏ ꯍꯥꯎꯇꯦ, ꯆꯥꯕ ꯌꯥꯏ ꯌꯥꯗꯦꯗꯣꯀꯣ꯫ ꯃꯃꯥꯅ ꯌꯥꯝ ꯍꯥꯎꯏ ꯍꯥꯏꯔꯦ, ꯑꯩꯈꯣꯏ ꯃꯥꯅ ꯍꯥꯎꯏ ꯍꯥꯏꯗꯤ ꯍꯥꯎꯔꯝꯗ꯭ꯔꯣꯕꯅꯦꯕꯀꯣ꯫ ꯑꯗꯨꯗꯨꯅ ꯃꯣꯁꯣꯔꯤ ꯎꯇꯤ ꯑꯃ ꯇꯧꯔꯒꯦ, ꯑꯗꯩ ꯆꯅꯥ ꯑꯐꯨꯠꯄꯗꯨꯒ, ꯑꯗꯒꯤꯗꯤ ꯑꯩꯈꯣꯏꯒꯤ ꯂꯩꯀꯪ ꯀꯣꯝꯄ꯭ꯔꯦꯛ ꯍꯥꯏꯅ ꯂꯩꯇ꯭ꯔꯥ? ꯑꯗꯨꯗꯣ, ꯑꯗꯨꯒꯤ ꯂꯩꯀꯪ ꯀꯣꯝꯄ꯭ꯔꯦꯛꯇꯣ ꯑꯩꯈꯣꯏꯒꯤ ꯌꯥꯝ ꯁꯧꯋꯦꯕꯀꯣ, ꯍꯛꯆꯥꯡꯗꯁꯨ ꯌꯥꯝ ꯐꯩ ꯍꯥꯏꯕꯅꯦ, ꯁꯨꯒꯔꯒꯨꯝꯕ, ꯑꯗꯒꯤꯗꯤ ꯌꯥꯝ ꯐꯩ ꯍꯥꯏꯌꯦꯀꯣ ꯂꯩꯀꯪ ꯀꯣꯝꯄ꯭ꯔꯦꯛꯁꯦ꯫ ꯑꯗꯣ ꯑꯩꯗꯤ ꯍꯦꯛ ꯍꯦꯛ ꯆꯥꯏ, ꯑꯗꯨꯒ ꯑꯩꯗ ꯆꯥꯕ ꯅꯠꯇꯅ ꯑꯩꯈꯣꯏ ꯁ꯭ꯋꯥꯏꯒꯤ ꯏꯆꯦ ꯃꯌꯥꯝꯗꯁꯨ ꯑꯩꯅꯅꯦ ꯄꯤꯌꯦꯕꯀꯣ, ꯃꯣꯏꯗ ꯆꯥꯎ ꯌꯥꯝ ꯐꯕꯅꯤ ꯍꯥꯏꯅ꯫ ꯍꯥꯎꯁꯨ ꯍꯥꯎꯏ, ꯆꯅꯥꯒ ꯉꯧꯅ ꯆꯥꯕꯗꯣ ꯑꯩꯈꯣꯏ ꯃꯣꯟ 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 ꯂꯥꯎꯔꯒꯅꯦ ꯌꯥꯝ ꯁꯥꯊꯤꯅ ꯍꯥꯎꯋꯦꯕꯀꯣ꯫ ꯑꯗꯨꯒ ꯃꯨꯅꯨ ꯈꯛꯇ ꯇꯞꯍꯜꯂꯨꯕ, ꯈꯛꯇ ꯇꯞꯍꯜꯂꯨ, ꯁꯣꯝꯗ ꯀꯣꯕꯤ ꯂꯥꯏ ꯆꯥꯔꯅꯤꯅꯦ꯫ ꯑꯗꯣ ꯃꯣꯟ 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 ꯂꯥꯎꯔꯒ ꯌꯥꯝ ꯍꯥꯎꯔꯦ ꯂꯩꯀꯪ ꯀꯣꯝꯄ꯭ꯔꯦꯛꯁꯦ, ꯍꯛꯆꯥꯡꯗ ꯐꯕꯅꯤꯅ ꯑꯗꯨꯝ ꯆꯥꯏꯌꯦꯕꯀꯣ꯫ ꯑꯗꯣ ꯑꯩꯈꯣꯏ ꯁꯤꯗ ꯏꯆꯦ ꯑꯃ ꯂꯩ, ꯃꯥꯁꯦ ꯑꯃꯨꯛ ꯑꯃꯨꯛ ꯂꯥꯛꯄꯗ, ꯑꯩꯈꯣꯏꯗ ꯂꯥꯛꯄꯗ ꯁꯨꯝ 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 ꯌꯥꯝꯅ ꯄꯨꯔ ꯆꯠꯂꯦꯕꯀꯣ꯫ ꯃꯥ ꯍꯥꯏ ꯆꯅꯥꯒ ꯃꯊꯧ ꯇꯥꯗꯦ, ꯃꯣꯏꯗꯤ ꯌꯥꯝ ꯄꯥꯝꯃꯦ, ꯌꯥꯝ ꯆꯥꯏ, ꯃꯣꯏ ꯇꯥꯗꯣꯗꯣ ꯗꯥꯏꯕꯤꯇꯤꯁ ꯅꯥꯕꯅꯤꯅ ꯑꯗꯨꯗꯣ ꯌꯥꯝ ꯆꯥꯖꯩꯌꯦꯅꯀꯣ꯫ ꯑꯩꯅꯁꯨ ꯌꯥꯝ ꯃꯌꯥꯝ ꯄꯤꯕꯤꯌꯦꯕꯀꯣ꯫ ꯑꯗꯨꯒꯤ ꯂꯩꯀꯪ ꯀꯣꯝꯄ꯭ꯔꯦꯛꯇꯨꯒ, ꯑꯗꯩꯗꯤ ꯆꯅꯥꯒ ꯑꯃ ꯉꯧꯔꯅꯤ, ꯑꯗꯩꯗꯤ ꯎꯇꯤꯗꯨꯃ, ꯃꯣꯁꯣꯔꯤ ꯎꯇꯤ ꯑꯃ ꯇꯧꯔꯒꯦ, ꯑꯗꯨꯒ ꯎ ꯃꯣꯔꯣꯛ ꯇꯧꯔꯒ, ꯑꯩꯒꯤ ꯎ ꯃꯣꯔꯣꯛ ꯄꯥꯟꯕꯗꯣ ꯑꯗꯨ ꯇꯧꯔꯒ ꯑꯃꯦꯠꯄꯤ ꯃꯣꯔꯣꯛ ꯁꯥꯅ ꯑꯃ ꯃꯦꯠꯂꯒꯦꯀꯣ꯫ ꯑꯗꯣ ꯍꯣꯔꯦꯟ ꯑꯗꯨꯝ ꯌꯦꯡꯍꯜꯂꯛꯀꯦ꯫ ꯍꯧꯖꯤꯛ ꯂꯣꯏꯁꯟ ꯈꯣꯝꯖꯟꯅ ꯂꯣꯏꯁꯜꯂꯒꯦ, ꯑꯗꯨꯒ ꯐꯤ ꯑꯃꯨꯛ ꯇꯨꯗꯣꯏꯅꯤꯀꯣ꯫ ꯐꯤ ꯇꯨꯅ ꯇꯨꯅ ꯑꯗꯨꯝ ꯆꯥꯛꯁꯨ ꯊꯣꯡꯗꯣꯏꯅꯤ꯫ ꯑꯗꯨꯗꯤ ꯌꯥꯝ ꯃꯊꯪ ꯃꯊꯪ ꯌꯦꯡꯍꯜꯂꯛꯀꯦ ꯃꯌꯥꯝ꯫ ꯑꯗꯨꯒ ꯍꯧꯖꯤꯛꯁꯤꯅ ꯑꯩꯈꯣꯏ ꯑꯕꯨꯡꯉꯣ ꯑꯃꯨꯛ ꯊꯣꯛꯈ꯭ꯔꯦ ꯁ꯭ꯀꯨꯜꯒꯤꯀꯣ꯫ ꯃꯥ ꯑꯃꯨꯛ ꯊꯤꯟꯗꯣꯛꯏꯅꯦ, ꯊꯤꯜꯂꯒ ꯀꯩꯅꯣ ꯇꯧꯔꯤꯅꯦ, ꯒꯦꯠꯇꯣ ꯊꯤꯡꯉꯝꯗꯦꯕꯀꯣ, ꯃꯥ ꯊꯤꯟꯗꯣꯛꯑꯒ꯫ ꯑꯗꯣ ꯂꯝꯕꯤꯁꯤꯅ ꯐꯠꯇꯕꯅꯤꯅ ꯃꯥ ꯈꯣꯡꯒ꯭ꯔꯥꯎꯁꯦ ꯃꯣꯠꯂꯅꯤ ꯍꯥꯏꯅ ꯇꯧꯔꯤꯁꯦ ꯌꯦꯡꯉꯣ꯫ ꯌꯥꯝ ꯁꯥꯊꯤꯅ ꯅꯨꯡꯉꯥꯏꯇꯦ ꯂꯝꯕꯤꯁꯦ ꯃꯌꯥꯝꯀꯣ, ꯅꯣꯡ ꯆꯨꯔꯗꯤ ꯑꯩꯈꯣꯏꯒꯤ ꯂꯝꯕꯤꯁꯤꯗꯤ ꯑꯃꯨꯛ ꯍꯥꯏꯅ ꯀꯥꯟꯅꯗꯦ꯫ ꯅꯣꯡꯁꯦ ꯑꯃꯨꯛ ꯀꯩꯅꯣ ꯇꯧꯔꯛꯏꯅꯦ꯫ ꯕꯦꯒ ꯆꯣꯠꯀꯅꯤ ꯏꯕꯨꯡꯉꯣ, ꯃꯅꯤꯡꯗ ꯄꯦꯗꯣ ꯈꯔ ꯈꯔ ꯈꯟꯗꯧ꯫ ꯆꯠꯂꯣ, ꯆꯠꯂꯣ꯫ ꯃꯌꯥꯝ ꯍꯧꯖꯤꯛ ꯈꯔ ꯀꯦꯊꯣꯛꯑꯦ꯫ ꯑꯗꯩꯗꯤ ꯗꯣꯡ ꯗꯣꯡ ꯌꯩꯕꯒ ꯂꯦꯞꯄꯤꯉꯣ꯫ ꯑꯩꯅ ꯚꯤꯗꯤꯑꯣꯁꯦ ꯊꯛ ꯁꯦꯝꯃꯛꯄꯁꯤꯒ ꯃꯥꯁꯨ ꯊꯛ ꯍꯦꯛꯇ ꯂꯦꯞꯄꯤ꯫ ꯑꯗꯨꯒ ꯍꯧꯖꯤꯛꯁꯦ ꯑꯩꯁꯦ ꯋꯥꯏ ꯁꯤꯠꯂꯤ꯫ ꯋꯥꯏ ꯁꯤꯠꯄ ꯂꯣꯏ꯫ ꯀꯩꯅꯣ? ꯋꯥꯏ ꯁꯤꯠꯂꯤ ꯍꯥꯏꯅꯤ ꯀꯩꯅꯣ? ꯑꯩ ꯍꯧꯖꯤꯛ ꯋꯥꯏ ꯁꯤꯠꯂꯤ꯫ ꯋꯥꯏ ꯁꯤꯠꯄ ꯂꯣꯏꯔꯒ, ꯅꯨꯡꯁꯥ ꯁꯥꯗꯣꯔꯦ, ꯃꯣꯁꯣꯔꯤ ꯎꯇꯤ ꯇꯧꯒꯦ ꯇꯧꯔꯒ ꯇꯧꯔꯔꯣꯏꯁꯤꯔꯥ? ꯅꯪꯅ ꯎꯇꯤ ꯍꯦꯛ ꯔꯦꯗꯤ ꯇꯧꯕꯁꯦ ꯇꯧꯗꯤ ꯇꯧꯕꯅꯤ, ꯁꯥꯗꯤ ꯁꯥꯕꯅꯤ꯫ ꯃꯣꯁꯣꯔꯤ ꯎꯇꯤ ꯇꯧꯒꯦ ꯇꯧꯕ ꯃꯌꯥꯝ ꯎꯇꯤꯒ ꯇꯧꯅꯤꯡꯗ꯭ꯔꯦ, ꯅꯨꯡꯁꯥ ꯑꯃꯨꯛ ꯁꯥꯗꯣꯔꯛꯑꯦꯕꯀꯣ꯫ ꯑꯗꯨꯗꯨꯅ ꯕꯦꯔꯤ, ꯑꯩꯅ ꯉꯁꯥꯏ ꯍꯥꯏꯕꯗꯣ, ꯕꯦꯔꯤ ꯀꯥꯡꯁꯣꯏ ꯇꯧꯒꯦ ꯇꯧꯔꯒ ꯅꯣꯡ ꯆꯨꯊꯔꯛꯑꯦ, ꯎꯇꯤ ꯇꯧꯔꯅꯤꯅ ꯍꯥꯏꯕꯗꯣ꯫ ꯍꯧꯖꯤꯛ ꯑꯃꯨꯛ ꯅꯨꯡꯁꯥ ꯁꯥꯗꯣꯔꯛꯑꯦ, ꯑꯗꯨꯅ ꯕꯦꯔꯤ ꯀꯥꯡꯁꯣꯏ ꯇꯧꯕ ꯌꯥꯏ꯫ ꯕꯦꯔꯤ ꯀꯥꯡꯁꯣꯏꯔ ꯃꯣꯁꯣꯔꯤ ꯎꯇꯤꯔ ꯑꯃꯗꯤ ꯇꯧꯔꯅꯦꯕꯀꯣ꯫ ꯑꯗꯨ ꯑꯗꯨꯝ ꯌꯦꯡꯍꯜꯂꯛꯀꯦꯀꯣ ꯃꯌꯥꯝ꯫ ꯑꯗꯨꯒ ꯑꯩꯅ ꯈꯤꯇꯪ ꯏꯔꯨꯖ ꯀꯥꯔꯛꯄꯁꯦ ꯈꯤꯇꯪ ꯀꯦꯅꯤꯡꯉꯤꯗꯅ, ꯃꯥꯏ ꯃꯤꯠꯀꯁꯦ ꯈꯤꯇꯪ ꯀꯦꯖꯅꯤꯡꯕꯗꯣ, ꯈꯔ ꯀꯦꯊꯣꯛꯑꯒ ꯔꯤꯜꯁꯀ ꯈꯔ ꯁꯦꯝꯗꯣꯛꯑꯦ꯫ ꯑꯗꯨꯒ ꯍꯣꯔꯦꯟ ꯑꯗꯨꯝ ꯃꯈꯥ ꯇꯥꯅ ꯌꯦꯡꯍꯜꯂꯛꯀꯦ꯫ ꯑꯩꯈꯣꯏ ꯇꯥꯃꯣ ꯍꯧꯖꯤꯛ ꯍꯧꯖꯤꯛ ꯌꯦꯡꯍꯟꯅꯤꯡꯗ꯭ꯔꯦ, ꯃꯥꯁꯦ ꯃꯈꯣꯡ ꯃꯈꯨꯠ ꯁꯦꯠ ꯇꯤꯡꯊꯣꯛꯑꯒ ꯃꯣꯕꯥꯏꯜ ꯌꯦꯡꯉꯤ ꯊꯕꯛ ꯁꯨꯔꯝꯕꯗꯒꯤ꯫ ꯍꯣꯔꯦꯟ ꯑꯃꯨꯛ ꯌꯦꯡꯍꯜꯂꯒꯦ ꯃꯌꯥꯝ꯫ ꯃꯌꯥꯝ ꯍꯧꯖꯤꯛ ꯆꯥꯛ ꯂꯣꯏꯔꯦ꯫ ꯉꯁꯥꯏ ꯑꯩꯅ ꯃꯣꯁꯣꯔꯤ ꯎꯇꯤ ꯇꯧꯅꯤ ꯍꯥꯏꯗꯣ ꯇꯧꯗ꯭ꯔꯦꯕꯀꯣ, ꯅꯨꯡꯁꯥ ꯁꯥꯗꯣꯔꯛꯇꯅ꯫ ꯑꯗꯨꯗꯨꯒ ꯕꯦꯔꯤ ꯀꯥꯡꯁꯣꯏ ꯇꯧꯔꯦꯕꯀꯣ꯫ ꯍꯩꯅꯥꯒ ꯍꯥꯞꯄꯒ ꯀꯥꯡꯁꯣꯏ ꯑꯃ ꯇꯧꯔꯦ꯫ ꯑꯗꯩꯗꯤ ꯆꯅꯥꯒ ꯃꯣꯇꯣꯔꯒ ꯁꯥ ꯀꯣꯝꯄ꯭ꯔꯦꯛꯀ ꯑꯩꯅ ꯉꯧꯅꯤ ꯍꯥꯏꯕꯗꯨꯁꯨ ꯉꯧꯗ꯭ꯔꯦꯕꯀꯣ꯫ ꯇꯜꯂꯦ, ꯏꯇꯟ ꯇꯟꯊꯈ꯭ꯔꯦ꯫ ꯑꯗꯨꯅ ꯖꯦꯅꯝꯒ ꯑꯣꯏꯅ ꯉꯧꯔꯦ꯫ ꯌꯥꯝꯅ ꯖꯦꯅꯝꯁꯦ ꯀꯥꯍꯟꯗꯕꯤꯗ ꯉꯧꯏꯅꯤꯀꯣ꯫ ꯑꯗꯩꯗꯤ ꯁꯤꯒ ꯉꯥ ꯑꯇꯥꯎꯕ ꯑꯃ ꯂꯩꯔꯦ, ꯇꯤꯜꯍꯧ ꯂꯩꯔꯦ, ꯁꯤꯒ ꯎ ꯃꯣꯔꯣꯛ ꯑꯩꯒꯤ ꯄꯥꯟꯕꯗꯣ, ꯑꯗꯨꯒ ꯑꯃꯦꯠꯄꯤ ꯑꯃ ꯃꯣꯔꯣꯛ ꯁꯥꯅ ꯃꯦꯠꯂꯦ꯫ ꯁꯤ ꯆꯥꯛꯁꯦ ꯑꯩꯒꯤ ꯆꯥꯛꯂꯨꯛ ꯅꯠꯇꯦꯀꯣ, ꯑꯩꯈꯣꯏ ꯗꯥꯒꯤꯅꯦ꯫ ꯃꯥꯒꯤ ꯆꯥꯛꯂꯨꯛꯅꯦꯕꯀꯣ꯫ ꯁꯨꯃꯥꯏꯅ ꯑꯩꯈꯣꯏ ꯗꯥꯅ ꯍꯧꯖꯤꯛ ꯆꯥꯔꯅꯤ꯫ ꯑꯩꯈꯣꯏ ꯗꯥꯔꯣꯝꯗ ꯃꯥꯡꯍꯟꯕꯤꯈ꯭ꯔꯒꯦ꯫ ꯑꯗꯨ ꯃꯌꯥꯝꯁꯦ ꯂꯧꯊꯣꯛꯄ ꯌꯥꯔꯣꯏ꯫ ꯀꯔꯤꯕ? ꯁꯖꯥꯏꯔꯤꯕ ꯃꯌꯥꯝꯁꯦ ꯂꯧꯊꯣꯛꯄ ꯌꯥꯔꯣꯏ ꯍꯥꯏꯕ꯫ ꯂꯧꯊꯣꯛꯑꯦ, ꯆꯥꯎꯋꯣ, ꯆꯥꯎꯋꯣ꯫ ꯅꯪꯅ ꯆꯥꯔꯒ ꯑꯩꯅ ꯄꯦꯟꯖꯔꯤꯕꯅꯦ꯫ ꯃꯁꯛꯁꯤꯒ ꯏꯕꯣ, ꯍꯥꯎꯕ꯭ꯔꯥ ꯌꯦꯡꯉꯣ꯫ ꯄ꯭ꯔꯚꯨꯅ ꯍꯥꯟꯅ ꯆꯥꯔꯒ ꯅꯅꯥꯏ ꯍꯥꯡꯉ ꯂꯧꯈꯠꯀꯗꯕꯅꯤ ꯑꯃꯨꯛ꯫ ꯄ꯭ꯔꯚꯨꯅ ꯍꯥꯟꯅ ꯀꯔꯤ? ꯈꯨꯕꯤ ꯆꯤꯛꯈ꯭ꯔꯦ꯫ ꯄ꯭ꯔꯚꯨꯅ ꯍꯥꯎꯇ꯭ꯔꯁꯨ ꯄ꯭ꯔꯚꯨꯅ ꯍꯥꯟꯅ ꯄꯤꯖꯗꯣꯏꯅꯤ꯫ ꯍꯥꯎꯔꯁꯨ ꯄ꯭ꯔꯚꯨꯅ ꯍꯥꯟꯅ ꯇꯦꯁ ꯇꯧꯗꯣꯏꯅꯤ꯫ ꯍꯨ ꯌꯥꯎꯔꯝꯃꯁꯨ ꯄ꯭ꯔꯚꯨꯅ ꯍꯥꯟꯅ ꯆꯠꯄ ꯇꯥꯏ꯫ ꯅꯅꯥꯏ ꯌꯥꯎꯅ ꯀꯣꯟꯅ ꯂꯥꯛꯆꯒꯦ꯫ ꯋꯥꯈꯜꯗꯨꯒꯤꯗꯃꯛꯇ ꯊꯥꯒꯠꯆꯔꯤ꯫ ꯊꯃꯣꯏ ꯁꯦꯡꯅ ꯊꯥꯒꯠꯆꯔꯤ꯫ ꯑꯥꯗ ꯉꯥꯏꯔꯝꯒꯦ ꯊꯥꯡꯖꯧ ꯄꯥꯏꯔꯒ꯫ ꯑꯃꯨꯛ ꯀꯥꯎꯊꯈꯤꯗꯧꯔꯤꯃꯤ꯫ ꯅꯋꯥ ꯅꯄꯨꯔꯣꯏꯕꯗ ꯕꯦꯕꯥꯔ ꯌꯥꯎꯗꯕ꯫ ꯕꯣꯛ ꯂꯥꯎ ꯀꯥꯎꯊꯈꯤꯗꯣꯏꯅꯤ꯫ ꯅꯪꯅ ꯑꯩꯕꯨ ꯄꯣꯏꯖꯟ ꯍꯥꯞꯄꯒ ꯍꯥ ꯊꯥꯔꯛꯄ ꯅꯠ ꯄꯇꯥꯁꯨ ꯌꯧ ꯉꯝꯗ, ꯁꯔꯀꯜꯁꯨ ꯌꯧ ꯉꯝꯗ, ꯃꯔꯛꯇ ꯅꯪ ꯄꯦꯔꯥꯁꯨꯠ ꯑꯗꯨꯃꯥꯏꯅ ꯄꯥꯏ ꯂꯩꯗꯣꯏꯅꯤ꯫ ꯑꯩꯗꯤ ꯉꯝꯃꯣꯏ, ꯅꯪꯅ ꯀꯥꯎꯊꯩꯗꯅ ꯈꯣꯡ ꯄꯥꯏ ꯖꯥꯜꯂ ꯂꯩꯗꯣꯔꯤꯃꯤ, ꯅꯪ ꯆꯤꯡꯊꯔꯛꯇꯣꯔꯤꯃꯤ꯫ ꯏꯊꯟꯇꯗꯤ ꯂꯩ ꯉꯝꯃꯣꯏ꯫ ꯋꯥꯔꯤꯒꯗꯤ ꯑꯥ ꯌꯧꯈ꯭ꯔꯦ ꯃꯌꯥꯝ꯫ ꯐꯥꯒꯤ ꯇꯧꯅꯕꯅꯦ, ꯑꯩꯈꯣꯏ ꯄꯨꯟꯁꯤ ꯁꯨꯃꯥꯏꯅ ꯁꯨꯝ ꯐꯥꯒꯤ ꯇꯧꯅ ꯂꯩꯔꯕꯅꯤ꯫ ꯅꯥ ꯚꯤꯗꯤꯑꯣ, ꯅꯥ ꯔꯤꯌꯦꯜ ꯀꯔꯤꯝ ꯂꯩꯇ꯭ꯔꯦ꯫ ꯑꯩꯈꯣꯏ ꯁꯨꯃꯥꯏꯅ ꯁꯨꯝ ꯑꯩꯈꯣꯏ ꯇꯥꯏꯕꯪꯄꯥꯟꯗ, ꯇꯥꯏꯕꯪꯗ ꯉꯥꯡꯅꯔꯤꯕ ꯋꯥ ꯃꯔꯣꯟꯅꯤ ꯑꯩꯈꯣꯏ ꯉꯥꯡꯅꯔꯤꯁꯦ꯫ ꯑꯩꯁꯨ ꯆꯥꯔꯒꯦꯅꯦ꯫ ꯄ꯭ꯔꯚꯨꯅ ꯂꯧꯈꯠꯂꯗꯤ ꯁꯣꯏꯉꯥꯝ ꯌꯥꯎꯗꯕ ꯅꯠꯇ꯭ꯔꯣ? ꯃꯌꯥꯝ, ꯑꯩꯁꯨ ꯆꯥꯔꯒꯦ꯫ ꯑꯩ ꯁꯤ ꯆꯥꯛ ꯂꯩꯔꯦ, ꯁꯤꯗ ꯆꯥꯔꯒꯦ꯫ ꯐꯥꯒꯤ ꯖꯣꯀꯥꯏꯁꯦ ꯇꯧ ꯇꯧꯅ ꯑꯗꯨꯝ ꯄꯨꯟꯁꯤꯁꯦ ꯍꯤꯡꯃꯤꯟꯅꯔꯤꯅꯦ꯫ ꯑꯋꯥꯕꯅ ꯄꯤꯛ ꯊꯜꯂꯁꯨ ꯅꯨꯡꯉꯥꯏꯊꯣꯛꯑꯒ ꯑꯗꯨꯝ ꯍꯤꯡꯉꯦ꯫ ꯗꯥ, ꯑꯩꯈꯣꯏꯅꯤ ꯁꯤ ꯆꯥꯁꯤꯔ? ꯅꯪ ꯀꯔꯝꯕ ꯍꯤꯟꯖꯥꯡ ꯆꯥꯏꯅꯣ? ꯑꯗꯨꯗꯤ ꯈꯥꯡꯗ ꯊꯝꯕꯤꯔꯝꯃꯁꯤꯔ ꯃꯣꯏꯅꯤꯒꯤ? Okay, baby. ꯑꯉꯥꯡ ꯑꯅꯤꯒꯤ ꯊꯝꯕꯤꯔꯝꯃꯒꯦ ꯁꯣꯝ ꯅꯥꯀꯟꯗ꯫ ꯑꯗꯩꯗꯤ ꯅꯪ ꯑꯃꯦꯠꯄꯤꯗꯣ ꯌꯥꯝꯕꯅꯤꯅ ꯚꯤꯗꯤꯑꯣ ꯅꯝꯕꯒꯤꯅꯦ ꯌꯥꯝꯍꯟꯕꯅꯦꯕ꯫ ꯁꯤꯗ ꯍꯥꯞꯄꯣ꯫ ꯑꯩ ꯃꯤ ꯀꯧꯔꯦ ꯃꯥꯅ ꯈꯜꯂꯨꯔꯦ꯫ ꯃꯌꯥꯝ, ꯑꯩꯁꯨ ꯆꯥꯔꯒꯦ ꯍꯧꯖꯤꯛꯀꯣ꯫ ꯕꯦꯔꯤ ꯀꯥꯡꯁꯣꯏꯁꯦ ꯃꯌꯥꯝ ꯀꯅꯥ ꯀꯅꯥ ꯄꯥꯝꯒꯦ? ꯗꯥ, ꯑꯩ ꯆꯥꯛꯁꯦ ꯌꯥꯝꯒꯗꯧ ꯃꯥꯜꯂꯦ, ꯈꯔ ꯍꯟꯖꯤꯟꯁꯤꯔꯥ? ꯅꯪ ꯍꯟꯖꯤꯟꯒꯅꯤ ꯍꯥꯏꯗꯤ ꯀꯩꯁꯨ ꯀꯥꯏꯗꯦ, ꯑꯗꯣ ꯑꯁ, ꯍꯌꯦꯡ ꯂꯥꯛꯏꯅꯦ꯫ ꯁꯤꯒ ꯊꯝꯒꯦ꯫ ꯆꯥꯛ ꯆꯥꯕꯁꯨ ꯃꯇꯦꯛ ꯑꯃ ꯎꯠꯂꯛꯑꯒꯦ ꯃꯌꯥꯝꯀꯣ꯫ ꯍꯥꯎꯋꯦ꯫ ꯍꯥꯎꯋꯦꯕ ꯁꯦ꯫ ꯎꯃꯣꯔꯣꯛ ꯍꯦꯛꯂꯛꯄꯅꯦꯕ, ꯁꯤ ꯎꯃꯣꯔꯣꯛꯁꯦ ꯉꯥꯡꯉꯦ ꯑꯗꯨ ꯁꯣꯝ ꯅꯥꯀꯟꯗ꯫ ꯑꯗꯣ ꯇꯪꯈꯥꯏ ꯑꯃꯒ ꯍꯥꯞꯄꯤꯅꯦ, ꯃꯤꯄꯤꯁꯦ ꯁꯥꯕꯅ ꯂꯣꯏꯔꯦ, ꯇꯪꯈꯥꯏ ꯑꯃꯈꯛ ꯍꯥꯞꯄꯁꯨ꯫ ꯌꯥꯝ ꯁꯥꯏꯕꯀꯣ ꯑꯩ ꯎꯃꯣꯔꯣꯛꯁꯦ꯫ ꯃꯤꯠꯁꯦ ꯄꯣꯝꯈꯠꯂꯤꯁꯦ ꯎꯔꯕ? ꯐꯤ ꯐꯣꯠꯄꯒꯤꯅꯦ꯫ ꯅꯪ ꯅꯁꯪꯒꯅꯨꯀꯣ, ꯅꯪ ꯎꯃꯣꯔꯣꯛ ꯆꯥ ꯌꯥꯗꯕꯅꯤꯗ꯫ ꯇꯧꯅꯨ꯫ ꯍꯥꯎꯋꯦ꯫ ꯅꯨꯡꯁꯥ ꯁꯥꯕꯗꯗꯤ ꯕꯦꯔꯤ ꯀꯥꯡꯁꯣꯏ ꯍꯩꯅ ꯍꯥꯞꯄꯒ ꯌꯥꯝ ꯍꯥꯎꯋꯤꯀꯣ꯫ ꯃꯌꯥꯝ, ꯅꯍꯥꯟꯒꯤ ꯏꯂꯤꯁꯥꯒꯤ ꯃꯨꯛꯕꯥꯡ ꯇꯧꯕꯗꯣ, ꯑꯗꯨꯒꯤ ꯃꯨꯛꯕꯥꯡꯗꯣ ꯄꯨꯔꯥ ꯐ꯭ꯂꯣꯞ ꯆꯠꯈ꯭ꯔꯦ꯫ ꯑꯩꯈꯣꯏꯒꯤ ꯋꯥꯌꯔꯂꯦꯁꯀꯤ ꯃꯥꯏꯀ꯭ꯔꯣꯗꯣ, ꯑꯗꯨꯗꯣ ꯑꯩꯈꯣꯏ ꯗꯥꯅ ꯊꯑꯣꯏꯅ ꯃꯨꯛꯕꯥꯡ ꯇꯧꯕꯒꯤ ꯂꯧꯖꯕ, ꯑꯩꯈꯣꯏꯅꯤꯒꯤ ꯇꯧꯕꯅꯦꯕ꯫ ꯇꯥꯡꯅꯁꯨ ꯂꯧꯋꯤꯅꯦ꯫ ꯑꯗꯣ ꯑꯩꯈꯣꯏꯒꯤ ꯃꯔꯛꯇꯅ ꯀꯩꯅꯣ ꯚꯣꯂ꯭ꯌꯨꯝꯗꯣ ꯇꯠꯈꯤꯕ ꯋꯥꯅꯦꯕ꯫ ꯑꯗꯩꯗꯤ ꯀꯩ ꯍꯥꯏ, ꯃꯈꯣꯟꯗꯨꯁꯨꯅꯦ ꯃꯌꯦꯛ ꯏꯁꯦꯡ ꯁꯦꯡꯗꯦ, ꯕꯥ ꯕꯥ ꯂꯥꯎꯋꯦꯕꯀꯣ꯫ ꯇꯥꯕꯗ ꯅꯨꯡꯉꯥꯏꯇꯕꯗꯣ ꯑꯣꯏꯕ꯫ ꯍꯩꯇ꯭ꯔꯦ ꯑꯩꯈꯣꯏꯅ꯫ ꯀꯔꯤꯗ ꯆꯪꯉ ꯀꯃꯥꯏꯅ ꯇꯧꯗꯣꯏꯕ ꯈꯪꯗꯦ꯫ ꯃꯊꯪ ꯃꯨꯛꯕꯥꯡ ꯇꯧꯔꯛꯄꯗꯗꯤ ꯑꯗꯨ ꯌꯥꯎꯔꯔꯣꯏ꯫ ꯃꯊꯪ ꯑꯃꯨꯛ ꯃꯨꯛꯕꯥꯡ ꯇꯧꯔꯛꯀꯅꯤ꯫ ꯌꯥꯡ ꯑꯃꯨꯛ ꯇꯧꯔꯛꯀꯦ꯫ ꯁꯤꯝꯕꯥ, ꯁꯤꯝꯕꯥ꯫ ꯀꯩꯗꯧꯏꯕ ꯑꯗꯨꯒ ꯅꯪ? ꯅꯪ ꯑꯗꯨꯒ ꯀꯩꯗꯧꯏꯅꯣ? ꯑꯣꯏ꯫ ꯇꯧꯏ ꯂꯥꯛꯑꯁꯦ ꯑꯃꯨꯛ ꯃꯊꯛꯁꯤꯒ꯫ ꯃꯆꯦ ꯎꯕꯗ ꯈꯣꯡꯈꯔꯦ꯫ ꯀꯩꯁꯨ ꯃꯇꯣꯟꯁꯦ ꯐꯝꯃꯒ꯫ ꯁꯥꯎꯔꯤ ꯃꯥ꯫ ꯑꯩ ꯐꯨꯔꯝꯅꯤ ꯑꯗꯨꯅꯅꯦ꯫ ꯂꯥꯛꯑꯕ? ꯆꯠꯈ꯭ꯔꯦ, ꯃꯆꯤꯟꯅ ꯀꯧꯕꯁꯦ ꯆꯠꯈ꯭ꯔꯦ꯫ ꯃꯆꯤꯟ ꯁꯥꯎꯏ ꯌꯦꯡꯉꯨ, ꯁꯥꯎꯏ ꯌꯦꯡꯉꯨ, ꯁꯥꯎꯏ ꯌꯦꯡꯉꯨ, ꯃꯆꯤꯟꯅ ꯃꯔꯣꯟ ꯑꯃ꯫ ꯑꯩꯈꯣꯏ ꯏꯃꯨꯡꯒꯤ ꯂꯤꯂꯥꯀꯥꯔ ꯃꯌꯥꯝꯁꯦ꯫ ꯌꯦꯡꯉꯨ, ꯌꯦꯡꯉꯨ꯫ ꯃꯆꯦꯅ ꯀꯃꯥꯏ ꯆꯠꯂꯤꯁꯦꯕ? ꯃꯆꯦ ꯂꯨꯟ ꯇꯧꯕꯅꯤꯅ ꯂꯣꯏꯕꯖꯥꯠꯅꯤ꯫ ꯃꯆꯦꯅ ꯀꯧꯔꯦ ꯂꯥꯛꯏꯁꯦ꯫ ꯃꯆꯦ ꯆꯦꯜꯂꯤꯁꯦ, ꯃꯆꯦꯅ ꯀꯧꯔꯦ ꯆꯦꯜꯂꯤꯁꯦ꯫ ꯑꯩꯈꯣꯏ ꯂꯥꯡꯂꯦꯟꯁꯦ ꯂꯨꯟꯅ ꯇꯧꯕꯁꯤꯗꯤꯕ꯫ ꯀꯩꯅꯣ? ꯇꯧꯏ ꯂꯥꯛꯏꯁꯦ꯫ ꯂꯥꯛꯆꯩ, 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 ꯂꯥꯛ, ꯂꯥꯛ꯫ ꯁꯥ ꯁꯟ ꯂꯨꯟ ꯇꯧꯕꯤ꯫ ꯅꯪ ꯍꯌꯦꯡ ꯑꯩꯈꯣꯏꯅ ꯍꯅꯨꯕꯤ ꯐꯥꯔꯒ ꯑꯩꯈꯣꯏꯗꯁꯨ ꯂꯨꯟꯅ ꯇꯧ ꯈꯪꯕ? ꯌꯦꯁ꯫ ꯄꯥꯏꯅꯣ, ꯄꯥꯏꯅꯣ꯫ ꯂꯥ, ꯂꯥ, ꯂꯥ꯫ ꯑꯩꯒ ꯃꯥꯒ ꯆꯤꯟꯒꯤ ꯇꯥꯟꯕꯤ ꯇꯥꯟ ꯁꯥꯡꯉꯦ ꯌꯦꯡꯉꯨ꯫ ꯃꯊꯨꯟ ꯇꯥꯟꯅꯔꯦꯁꯦ꯫ ꯂꯥ, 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 ꯂꯥ꯫ ꯇꯥꯟꯅꯕꯤ ꯁꯥꯡꯉꯦ ꯌꯦꯡꯉꯨꯁꯦ꯫ ꯂꯥ, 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 ꯂꯥ꯫ ꯃꯤꯅꯨ꯫ ꯄꯄꯥ ꯂꯩ ꯂꯥꯛꯑꯔꯣꯏ꯫ ꯂꯨꯁꯤ ꯆꯥꯛ ꯆꯥꯗ꯭ꯔꯤ ꯀꯩꯒꯤꯅꯣ ꯅꯪ? ꯐꯨꯗꯧꯔꯣ ꯍꯧꯖꯤꯛꯅ꯫ ꯆꯥꯛꯅꯦꯅ ꯈꯪꯕ꯭ꯔꯥ? ꯑꯩꯈꯣꯏꯒꯤ ꯌꯦꯟ ꯊꯣꯡꯕ ꯅꯠꯇ꯭ꯔꯗꯤ ꯆꯥꯛ ꯆꯥꯗꯦꯕ ꯁꯤ ꯍꯨꯏꯁꯦ꯫ ꯀꯩ ꯖꯥꯠꯀꯤ ꯍꯨꯏꯅꯣ ꯈꯪꯗꯦꯕ꯫ ꯃꯤꯅ ꯄꯨꯊꯥꯡꯉꯝꯕ ꯍꯨꯏ ꯅꯠꯇꯦꯕ꯫ ꯌꯦꯟ ꯊꯣꯡꯉꯒ ꯑꯩꯈꯣꯏꯒꯤ ꯊꯑꯣꯏꯅ ꯌꯦꯟ ꯊꯣꯡꯕꯁꯦ ꯀꯩꯗꯧꯔꯦ? ꯌꯦꯟ ꯊꯣꯡꯕꯁꯦ ꯊꯑꯣꯏꯅ ꯑꯩꯈꯣꯏꯒꯤ ꯉꯁꯤ ꯊꯣꯡꯉꯦꯗꯅ, ꯑꯗꯩꯗꯤ ꯍꯦꯟꯖꯥꯡꯁꯦ ꯊꯝꯗꯣꯏꯅꯤ, ꯇꯦꯡꯀꯣꯠꯁꯦ ꯊꯝꯃꯒ, ꯐ꯭ꯔꯤꯖꯇ ꯊꯝꯃꯒ ꯃꯥꯒꯤ ꯑꯗꯨꯝ ꯗꯦꯂꯤ ꯅꯤꯅꯤ ꯍꯨꯝꯅꯤꯁꯤꯗꯤ ꯃꯥꯒꯤ ꯑꯗꯨꯝ ꯇꯣꯠꯂ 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 ꯄꯤꯖꯔꯕꯅꯦꯕꯀꯣ꯫ ꯌꯦꯟ ꯊꯣꯡꯕ ꯆꯥꯛ ꯌꯥꯝ ꯆꯥꯏꯅ꯫ ꯃꯌꯥꯡꯗꯣ ꯑꯃꯨꯛ ꯀꯪꯈꯤꯅꯦ, ꯅꯨꯡꯉꯥꯏꯖꯗꯕ꯫ ꯅꯨꯃꯤꯠꯀꯤꯗꯤ ꯌꯦꯟ ꯊꯣꯡꯕꯗꯣ ꯆꯥꯕ ꯉꯝꯕ꯭ꯔꯥ ꯑꯗꯣ? ꯌꯦꯟ ꯊꯣꯡꯕꯗꯤ ꯆꯥꯛ ꯆꯥꯗꯦ ꯑꯩ ꯍꯨꯏꯁꯦ꯫ ꯑꯣ, ꯂꯨꯆꯤ! ꯆꯨꯅꯨꯅꯨ! ꯆꯤꯒ, ꯆꯤꯒ, ꯆꯤꯒ! ꯁꯥꯎꯔꯤꯁꯦ ꯌꯦꯡꯉꯨ, ꯑꯩꯈꯣꯏ ꯃꯤꯅꯥ ꯎꯕꯗ ꯁꯥꯎꯕꯅ ꯁꯤꯗꯣꯔꯦ ꯃꯥ꯫ ꯀꯩꯗꯧꯔꯦ, ꯃꯤꯅꯥꯎꯅ ꯀꯩꯗꯧꯔꯒꯦ ꯅꯉꯣꯟꯗ? ꯌꯥꯝ, ꯑꯩꯈꯣꯏ ꯂꯥꯡꯂꯦꯟ ꯆꯥꯛ ꯄꯤꯖꯔꯨꯈꯤꯒꯦ꯫ ꯀꯩꯅꯣ, ꯍꯩꯅꯧ ꯃꯌꯥꯝꯗꯨꯔꯣ? ꯑꯩꯈꯣꯏ ꯍꯩꯅꯧꯗꯣ ꯄꯨꯊꯣꯔꯛꯑꯣ, ꯅꯪ ꯎꯠꯀꯦꯅꯦ ꯃꯌꯥꯝꯗ꯫ Bro, ꯆꯣ, ꯕꯁꯀꯦꯠ ꯇꯨꯝꯕ꯭ꯔꯣ? ꯃꯌꯥꯝ, ꯉꯁꯤ ꯑꯩꯈꯣꯏ ꯗꯥꯅ ꯍꯩꯅꯧ ꯃꯌꯥꯝ ꯑꯃ ꯈꯨꯜꯂꯛꯑꯦꯕꯀꯣ꯫ ꯑꯩꯈꯣꯏꯒꯤ ꯍꯤꯡꯒꯣꯜ, ꯑꯩꯈꯣꯏꯒꯤ ꯌꯣꯒꯤ ꯃꯅꯤꯡꯒꯤ ꯂꯥꯏꯄꯥꯟꯗꯨꯒ ꯄꯥꯟꯕꯅꯦ꯫ ꯑꯗꯣ ꯍꯩꯅꯧ ꯄꯥꯝꯕꯤ ꯑꯃꯈꯛꯇꯪꯗꯅꯦꯕꯀꯣ ꯍꯧꯖꯤꯛ ꯂꯩꯔꯤꯁꯦ, ꯑꯇꯩꯗꯤ ꯂꯣꯏ ꯁꯤꯔꯦ꯫ ꯄꯥꯝꯕꯤ ꯑꯅꯤ, ꯑꯅꯤꯗꯨꯗ ꯑꯃꯗꯤ ꯑꯃꯐꯥꯎ ꯄꯥꯟꯗꯦꯕꯀꯣ, ꯈꯔꯣꯏꯅ ꯆꯥ ꯆꯥꯅ꯫ ꯑꯗꯣ ꯑꯃꯈꯛꯇꯤ ꯈꯔ ꯄꯥꯜꯂꯤ꯫ ꯂꯥꯡꯂꯦꯟ! ꯃꯤꯅꯥꯎ ꯆꯪꯈ꯭ꯔꯦ, ꯐꯃꯨꯡ ꯀꯥꯈꯠꯍꯟꯒꯅꯨ, ꯊꯣꯡ ꯊꯤꯡꯖꯤꯜꯂꯣ꯫ ꯃꯈꯣꯡꯅ ꯀꯥꯏ ꯀꯥꯏ ꯆꯠꯂꯨꯔꯒ꯫ ꯑꯗꯨꯒ ꯃꯌꯥꯡꯁꯤꯡꯁꯤꯅ ꯅꯍꯥꯟ ꯈꯨꯟ ꯈꯨꯟꯅ, ꯈꯨꯟ ꯈꯨꯟꯅ ꯃꯣꯏꯗꯤ ꯆꯥ ꯆꯥꯅꯦꯕ꯫ ꯑꯗꯒꯤꯗꯤ ꯑꯩꯈꯣꯏꯒꯤ ꯈꯔ ꯁꯨꯛ ꯆꯥꯎꯔꯛꯄꯗꯣ, ꯑꯗꯨꯒꯤ ꯃꯇꯥꯡꯗꯨꯒꯁꯨ ꯃꯣꯏꯅꯅꯦ, ꯅꯨꯡꯅ ꯂꯩꯇꯨꯝꯅ ꯂꯪꯉ ꯂꯪꯉꯒ ꯀꯛꯊꯔ ꯆꯥꯕꯗꯣ ꯁꯨꯝ ꯆꯥꯏꯀꯣ꯫ ꯑꯩꯈꯣꯏꯗꯤ ꯁꯨꯝ ꯆꯥꯅꯕ ꯄꯣꯠꯅꯤꯅ ꯑꯗꯨꯝ ꯉꯥꯡꯕꯤꯗꯦꯕ꯫ ꯑꯗ ꯍꯧꯖꯤꯛꯇꯤ ꯍꯩꯅꯧꯁꯦ ꯃꯌꯥꯝ ꯃꯨꯟ ꯃꯨꯟꯅ ꯇꯥꯕꯗꯨꯗꯗꯤꯅꯦ, ꯑꯩꯈꯣꯏ ꯗꯥꯁꯤꯅ ꯉꯔꯥꯡ, ꯉꯁꯤꯗꯣ ꯆꯠꯂꯒ ꯈꯨꯜꯂꯛꯑꯦꯕꯀꯣ꯫ ꯑꯗꯣ ꯃꯣꯏꯗꯤ ꯉꯟ ꯉꯟꯅ ꯃꯣꯏꯁꯨ ꯍꯧꯒꯠꯂꯒꯅꯦ, ꯃꯄꯨ ꯑꯩꯈꯣꯏꯅ ꯆꯥꯕ ꯐꯪꯗꯦ, ꯃꯄꯨ ꯑꯩꯈꯣꯏꯅ ꯑꯗ ꯍꯥꯏꯗꯤ ꯑꯗꯨꯒꯤ ꯋꯥꯈꯜꯗꯣ ꯈꯟꯗꯦꯕꯀꯣ꯫ ꯑꯗꯣ ꯃꯣꯏꯅꯅꯦ ꯉꯟ ꯉꯟꯅ ꯍꯧꯒꯠ ꯍꯧꯒꯠ ꯂꯥꯛꯑ ꯂꯥꯛꯑ ꯈꯨꯜꯂꯤꯖꯥꯠꯅꯤ, ꯑꯩꯈꯣꯏꯗꯤ ꯈꯪꯗꯕ꯫ ꯉꯁꯤ ꯑꯩꯈꯣꯏ ꯗꯥꯅ ꯉꯟꯇꯥꯅ ꯌꯦꯡꯉꯨꯒꯦꯅꯦꯅ ꯆꯪꯉꯨꯕꯗ ꯃꯌꯥꯝ ꯇꯥ ꯂꯩꯔꯝꯃꯦꯗꯅ꯫ ꯑꯗꯨꯗꯒꯤ ꯄꯨꯡ 10, 11 ꯑꯗꯨꯋꯥꯏꯗ ꯑꯃꯨꯛ ꯂꯥꯛꯑꯦ ꯃꯣꯏꯁꯦ, ꯈꯪꯕ꯭ꯔꯥ? ꯑꯩꯈꯣꯏ ꯗꯥꯅ ꯇꯥꯟꯅꯈ꯭ꯔꯦꯕꯀꯣ꯫ ꯑꯗꯣ ꯃꯣꯏꯗꯨꯒ ꯀꯛꯊꯔꯝꯃꯤ ꯃꯌꯥꯝ ꯑꯃꯁꯨ꯫ ꯑꯗꯣ ꯑꯩꯈꯣꯏꯁꯨ ꯍꯩꯅꯧ ꯄꯥꯝꯕꯤ ꯏꯁꯥꯒꯤ ꯌꯨꯝꯒꯤ ꯍꯩꯅꯧꯗꯣ ꯆꯥꯅꯤꯡꯉꯤꯗꯅꯀꯣ꯫ ꯃꯥꯗꯣ ꯕꯖꯥꯔꯗꯒꯤ ꯂꯩꯔ ꯆꯥꯕꯕꯨꯗꯤ ꯌꯨꯝꯒꯤ ꯆꯥꯕꯁꯤꯅ ꯍꯦꯟꯅ ꯍꯛꯆꯥꯡꯗꯗꯤ ꯐꯔꯤꯅꯦꯕꯀꯣ꯫ ꯇꯤꯟ ꯆꯥꯖꯔꯁꯨꯀꯣ꯫ ꯁꯦ, ꯌꯥꯝꯗ꯭ꯔꯥ? ꯐꯖꯗ꯭ꯔꯦ ꯍꯩꯅꯧꯁꯦ? ꯁꯦ ꯍꯧꯖꯤꯛ ꯆꯥꯗꯣꯏꯅꯦ꯫ ꯑꯗꯣ ꯑꯩꯈꯣꯏ ꯗꯥꯗꯤ ꯁꯨꯃꯥꯏꯅ ꯍꯩꯅꯧ ꯃꯨꯜꯂꯛꯄ ꯃꯇꯝꯁꯦ ꯃꯥꯜꯗꯣꯏ ꯀꯌꯥ ꯂꯩꯗꯦꯕꯀꯣ, ꯂꯣꯀꯦꯜꯒꯤ ꯂꯝꯕꯤꯗ ꯊꯥ ꯊꯥꯅ ꯌꯣꯟꯕꯗꯣ ꯑꯗꯨꯗꯣ ꯑꯣꯏꯅ ꯂꯩ꯫ ꯑꯩꯅ ꯁꯤꯗꯨꯗꯣ ꯄꯥꯝꯃꯦ, ꯑꯗꯨꯗꯣ ꯂꯩꯔꯛꯑꯣ ꯍꯥꯏꯅ꯫ ꯀꯩꯅꯣ ꯍꯥꯏꯗꯤ, ꯍꯥꯏꯗꯤ ꯃꯥꯜꯗꯣꯏ ꯆꯥꯕꯕꯨꯗꯤ ꯈꯪꯕ꯭ꯔꯥ, ꯑꯗꯨ ꯌꯨꯝꯗ ꯄꯥꯟꯕꯗꯣ ꯑꯗꯨ ꯆꯥꯕꯗꯨꯅ ꯍꯦꯟꯅ ꯑꯩꯈꯣꯏꯗ ꯚꯤꯇꯥꯃꯤꯟꯗꯣ ꯂꯩꯗꯣꯏꯅꯦꯕ꯫ ꯀꯩꯅꯣ ꯍꯥꯏꯗꯤ ꯏꯟꯖꯦꯛꯁꯟ ꯀꯥꯞꯄ ꯈꯣꯠꯄ ꯑꯃ ꯀꯩꯁꯨꯝ ꯌꯥꯎꯗ꯭ꯔꯕꯅꯤꯅ ꯃꯥꯜꯗꯣꯏꯒꯁꯤꯗꯤ ꯃꯄꯥꯟꯗꯒꯤ ꯄꯨꯔꯛꯏꯗꯣ ꯍꯥꯏꯗꯤ ꯄꯨꯝꯊꯗꯅꯕꯒꯤ ꯃꯣꯏꯗꯗꯤ ꯀꯥꯞꯄꯩꯃꯤꯅ, ꯈꯔꯗꯤ ꯍꯤꯗꯥꯛ ꯆꯥꯏꯁꯤꯜꯂꯛꯏꯃꯤꯅꯀꯣ꯫ ꯑꯗꯨꯗꯨꯅ ꯍꯛꯆꯥꯡꯗꯗꯤ ꯁꯣꯛꯇꯣꯏꯅꯦꯕ, ꯑꯗꯨꯗꯣ ꯀꯩꯁꯨ ꯀꯥꯟꯅꯗꯣꯏ ꯅꯠꯇꯦꯕ꯫ ꯑꯗꯨꯗꯨꯅ ꯌꯨꯝꯒꯤ ꯆꯥꯕꯁꯤꯗ ꯈ꯭ꯋꯥꯏ ꯕꯦꯁꯅꯤ ꯃꯌꯥꯝ ꯀꯣ꯫ ꯑꯗꯣ ꯇꯥꯡꯉꯁꯨ ꯇꯥꯡꯅ ꯑꯩꯅ ꯌꯨꯝꯒꯤ꯫ ꯆꯥꯛ ꯆꯥꯈꯤꯔꯣꯏꯗ꯭ꯔꯣ ꯅꯪ? ꯇꯤꯐꯤꯟꯕꯨ ꯍꯥꯞꯈ꯭ꯔꯕ ꯃꯥ ꯆꯥꯛ ꯆꯥꯔꯔꯣꯏ, ꯍꯜꯂꯛꯑꯒ ꯁꯤꯗ ꯁꯟꯗꯥꯔ ꯆꯥꯒꯦ ꯍꯥꯏꯔꯛꯇꯣꯏꯅꯤ꯫ ꯐꯔꯦ, ꯐꯔꯦ, ꯍꯩꯅꯧꯁꯦ ꯃꯦꯠꯂ ꯆꯥꯗꯣꯏꯔꯣ, ꯑꯗꯨꯝ ꯆꯥꯗꯣꯏꯔꯣ ꯈꯥꯏꯔꯒ? ꯁꯥꯏ, ꯃꯃꯤ, ꯁꯥꯏ ꯏꯁꯤꯡ ꯁꯣꯛꯀꯅꯨ ꯁ꯭ꯋꯥꯏꯁꯤꯒ꯫ ꯆꯣꯠꯂꯣꯏ, ꯆꯣꯠꯂꯣꯏ꯫ ꯑꯁ꯫ ꯈꯤꯇꯪꯗꯤ ꯆꯣꯠꯀꯅꯤ꯫ ꯆꯞ ꯆꯞ ꯄꯥꯏꯔꯦ, ꯑꯗꯨꯝ ꯏꯁꯦ ꯇꯣꯠꯂꯦꯀꯣ꯫ ꯃꯌꯥꯝꯁꯦ ꯈꯥꯏꯔ ꯆꯥꯔꯅꯤ꯫ ꯏꯁꯤꯡꯁꯦ ꯖꯣꯏ ꯖꯣꯏ ꯑꯣꯔꯣ ꯑꯣꯔꯣ ꯇꯥꯗꯣꯏ ꯃꯤꯁꯦ ꯑꯩꯈꯣꯏ ꯂꯥꯡꯂꯦꯟꯅ ꯇꯧꯔꯤꯁꯦ꯫ ꯑꯩ ꯌꯥꯝ ꯍꯩꯅꯗꯕ ꯀꯔꯕꯥꯔꯅꯤꯕꯣ꯫ ꯙꯥꯔꯤꯗ ꯐꯝꯃꯤꯅꯦ ꯏꯃꯥꯏꯁꯦ꯫ ꯁꯟꯗꯜꯒꯗꯣ ꯂꯧꯊꯣꯛꯑꯣ ꯁꯣꯝꯗ꯫ ꯑꯦ, ꯌꯥꯔꯦ꯫ ꯃꯈꯨꯗꯣ ꯀꯥꯏ ꯈꯣꯛꯇꯗꯣꯏꯗꯨꯒ ꯃꯈꯥ ꯈꯣꯛꯇꯗ꯭ꯔꯣꯕ? ꯀꯩꯅꯣꯝꯗ ꯍꯥꯞꯄꯗꯤ ꯐꯩꯗꯅ꯫ ꯁꯤ ꯃꯊꯪ ꯅꯥꯀꯣ ꯐꯣꯇꯣ ꯀꯥꯞꯀꯦꯁꯦ꯫ ꯑꯖꯥꯡꯗꯣ ꯑꯃꯨꯛ ꯇꯧꯕ꯫ ꯃꯦꯠꯁꯤꯔꯥ? ꯃꯦꯠꯁꯤꯔꯥ? ꯗꯣꯏꯗꯤ ꯀꯩꯅꯣ? ꯊꯃꯣꯏꯗ ꯈꯣꯡꯄꯥꯛ ꯀꯥꯎꯔꯝꯂꯒ ꯅꯪꯅ ꯑꯇꯣꯞꯄ ꯅꯨꯄꯥꯗ ꯁꯤ ꯀꯩꯅꯣ? ꯆꯦꯟꯈꯤ꯫ ꯃꯃꯥ! ꯄꯨꯝꯃꯤꯅꯤ, ꯄꯨꯝꯊꯔꯛꯏꯅꯤꯅꯦ꯫ ꯈꯥꯏꯗꯔꯣꯅꯦ ꯁꯤ꯫ ꯕꯤꯒ ꯍꯥꯏꯕ ꯖꯥꯠꯇꯤ ꯑꯉꯥꯡꯁꯦ ꯇ꯭ꯌꯨꯁꯟ ꯆꯠꯈ꯭ꯔꯦ ꯑꯗꯣ꯫ ꯁꯤꯒꯅ ꯃꯄꯥꯅ ꯊꯤꯟꯈ꯭ꯔꯦ꯫ ꯃꯄꯥ! ꯕꯥꯏ ꯕꯥꯏ, ꯃꯄꯥ! ꯁꯨꯅꯥꯏꯗꯣ ꯑꯃꯨꯛ ꯇ꯭ꯌꯨꯁꯟ ꯊꯤꯟꯗꯣꯏꯅꯤ꯫ ꯁꯤ ꯁ꯭ꯀꯨꯜ ꯍꯜꯂꯛꯄꯇ ꯉꯥꯏꯔꯤ ꯏꯆꯥꯅꯨꯄꯥꯁꯦ꯫ ꯍꯜꯂꯛꯅ ꯆꯥꯛ ꯆꯥꯅ ꯁꯦꯀꯦꯟ ꯑꯃ ꯄꯣꯊꯥꯕ ꯁꯪꯗꯦ, ꯑꯃꯨꯛ ꯆꯠꯈ꯭ꯔꯦ꯫ ꯃꯄꯥꯁꯨ ꯂꯣꯏꯔꯦ, ꯃꯆꯥꯁꯨ ꯂꯣꯏꯔꯦ, ꯋꯥꯕꯗ ꯇꯧꯔꯤꯁꯦ꯫ ꯀꯩꯗꯧꯔꯦ ꯂꯥꯡꯂꯦꯟ? ꯑꯩꯅ ꯁꯤꯒ ꯂꯩꯔꯤ ꯃꯌꯥꯝ, ꯃꯌꯥꯝ, ꯃꯌꯥꯝ꯫ ꯑꯩ ꯁꯤꯒ ꯂꯩꯔꯤ, ꯑꯩ ꯋꯥꯔꯦ ꯃꯌꯥꯝ꯫ ꯑꯩ ꯐꯤ ꯇꯨꯔꯤꯕꯀꯣ, ꯁꯦ꯫ ꯐꯤ ꯇꯨꯔꯝꯕ꯫ ꯇꯣꯞ ꯑꯃ ꯇꯨꯔꯝꯕ ꯂꯣꯏꯗꯣꯔꯦ, ꯑꯃꯁꯨ ꯇꯨꯕ ꯂꯣꯏꯈ꯭ꯔꯦꯕꯀꯣ꯫ ꯑꯃꯁꯨ ꯇꯨꯕ ꯂꯣꯏꯔꯦ꯫ ꯑꯗꯨ ꯁꯥꯎꯅꯤꯡꯗꯅ ꯄꯀꯥꯗꯤ ꯍꯤꯞꯄꯒ ꯂꯩꯔꯤꯅꯦ, ꯇꯟꯗꯅ꯫ ꯄꯨꯟꯁꯤꯁꯦ ꯑꯗꯨꯝ ꯐꯤ ꯇꯨꯕ, ꯐꯤ ꯂꯣꯟꯕ, ꯐꯤ ꯇꯨꯕ ꯍꯥꯏꯅ ꯑꯗꯨꯝ ꯂꯩꯔꯦ ꯑꯩꯒꯤ ꯄꯨꯟꯁꯤꯁꯦ꯫ ꯂꯩꯀꯥꯏꯗ ꯊꯣꯛꯇꯅ ꯀꯣꯏꯕ, ꯐꯝꯕ, ꯋꯥꯔꯤ ꯋꯥꯇꯥꯏ ꯁꯥꯟꯅꯕ, ꯋꯥꯊꯤ ꯋꯥꯔꯦꯝ ꯉꯥꯡꯅꯕꯒ ꯁꯪꯗ꯭ꯔꯦ ꯑꯝꯇ꯫ ꯂꯥꯛꯀꯨꯝꯃꯦ꯫ ꯑꯩꯈꯣꯏ ꯂꯥꯡꯉꯦ꯫ ꯑꯩꯈꯣꯏ ꯂꯥꯡꯉꯦ, ꯃꯆꯦ ꯃꯆꯥ ꯍꯣꯠꯂꯛꯀ꯫ ꯃꯥ ꯌꯥꯝ ꯆꯥꯎꯍꯟꯕ ꯌꯥꯗꯦ꯫ ꯁꯤ ꯄꯨꯊꯣꯔꯛꯏꯕ꯫ ꯑꯗꯨꯝ ꯆꯥ ꯂꯩ ꯏꯆꯥꯅꯨꯄꯤꯁꯦ꯫ ꯍꯧꯖꯤꯛꯇꯤ ꯍꯩꯅꯧ ꯆꯥꯕ꯫ ꯍꯩꯅꯧ ꯆꯥꯕꯗꯣ, ꯑꯗꯣ ꯑꯩꯈꯣꯏꯅꯤ ꯈꯠꯅꯩꯌꯦꯕꯀꯣ꯫ ꯑꯩꯒ ꯑꯩꯈꯣꯏ ꯂꯥꯡꯂꯦꯟꯒ꯫ ꯁꯥꯎꯅ ꯇꯨꯝꯈ꯭ꯔꯦ꯫ ꯍꯧꯒꯠꯂꯒ ꯃꯄꯥ ꯂꯤꯆꯨ ꯃꯌꯥꯝ ꯂꯩꯔꯦꯕꯀꯣ꯫ ꯂꯤꯆꯨꯗꯣ ꯑꯃꯨꯛ ꯆꯥꯈ꯭ꯔꯦ꯫ ꯑꯗꯨ ꯃꯇꯨꯡꯗ, ꯂꯤꯆꯨ ꯆꯥꯔ ꯃꯇꯨꯡꯗ ꯀꯩ ꯆꯥꯏꯅꯣ ꯃꯃꯥ? ꯕꯤꯁꯀꯤꯠ ꯆꯥꯏꯔꯥ? ꯕꯤꯁꯀꯤꯠ ꯆꯥꯔꯦ꯫ ꯕꯤꯁꯀꯤꯠ ꯆꯥꯔ ꯃꯇꯨꯡꯗ ꯂꯦꯁ ꯄꯨꯊꯣꯔꯛꯑꯦ꯫ ꯁꯤ ꯂꯣꯏꯔ ꯀꯩ ꯆꯥꯗꯣꯏꯅꯣ? ꯀꯔꯤ ꯂꯩꯔꯤ ꯆꯥꯅꯕ? ꯑꯂꯩ ꯑꯂꯩꯕ ꯆꯥꯊꯣꯛꯎ꯫ ꯍꯌꯦꯡ ꯂꯩꯇ꯭ꯔꯀꯥꯟꯗꯅ ꯅꯨꯡꯁꯤꯠ ꯆꯥꯅꯕ꯫ ꯑꯩ ꯐꯤ ꯁꯨꯔꯝꯕꯁꯦ ꯋꯥꯃꯟꯈꯤꯗꯅꯦ꯫ ꯁꯥꯎꯅꯤꯡꯉꯦ꯫ ꯄꯀꯥꯁꯦ ꯍꯦꯛ ꯀꯣꯟꯅ ꯂꯩꯕ꯫ ꯑꯩꯈꯣꯏ ꯗꯥꯁꯨ ꯑꯩꯅ ꯋꯥꯖꯕ ꯁꯨꯕꯗ ꯉꯥꯡꯕꯤꯗ꯭ꯔꯦ ꯑꯃꯨꯛ꯫ ꯍꯥꯎꯋꯦ꯫ ꯃꯌꯥꯝ, ꯑꯇꯩ ꯍꯣꯔꯦꯟ ꯃꯈꯥ ꯇꯥꯕ ꯌꯦꯡꯍꯜꯂꯛꯑꯒꯦ꯫ ꯀꯣ꯫ ꯀꯥꯏ ꯌꯦꯡꯉꯤꯅꯣ ꯑꯩꯁꯦ? ꯃꯌꯥꯝ ꯍꯧꯖꯤꯛ ꯀꯩꯅꯣ ꯇꯧꯔꯦ, ꯃꯤꯒꯤ ꯐꯤ ꯇꯨꯕꯗꯣ ꯂꯣꯏꯈ꯭ꯔꯦꯕꯀꯣ꯫ ꯑꯗꯨꯒ ꯇꯣꯞ ꯑꯅꯤꯈꯛ ꯇꯨꯔꯦ, ꯁꯨꯃꯥꯏꯅ ꯇꯣꯞ ꯑꯅꯤꯈꯛ ꯇꯨꯔꯦꯀꯣ, ꯃꯤꯒꯤ ꯄꯤꯒꯗꯕꯅꯦ꯫ ꯁꯤ ꯃꯉꯛ ꯀꯩꯅꯣꯁꯦ ꯁꯦꯝꯗ꯭ꯔꯤꯀꯣ, ꯈꯨꯠꯅ ꯊꯕꯛ ꯇꯧꯗꯣꯏꯅꯤ꯫ ꯑꯗꯨꯗꯒꯤꯗꯤ ꯁꯤꯗ ꯑꯃꯁꯨ ꯇꯨꯔꯦ, ꯅꯤꯡꯅ ꯆꯦꯟ ꯄꯥꯜꯂꯒꯀꯣ꯫ ꯁꯤ ꯑꯅꯤꯁꯤꯃ ꯇꯨꯕ ꯂꯣꯏꯔꯦ꯫ ꯑꯗꯒꯤꯗꯤ ꯑꯇꯩꯁꯨ ꯃꯌꯥꯝ ꯇꯨꯒꯗꯕ ꯂꯩꯔꯦ, ꯁꯤꯒꯨꯝꯕ ꯇꯣꯞ ꯃꯌꯥꯝꯅꯦꯕ ꯍꯥꯏꯔꯛꯏꯁꯦꯀꯣ, ꯇꯨꯕꯒꯤ꯫ ꯑꯗꯒꯤꯗꯤ ꯀꯥꯇꯤꯡ, ꯑꯩꯈꯣꯏꯒꯤ ꯑꯣꯂꯥꯡ ꯊꯥꯒꯤ ꯈꯨꯗꯥꯡꯁꯤꯒ ꯀꯛꯑꯒ ꯀꯥꯇꯤꯡ ꯑꯣꯏꯕ, ꯑꯗꯨꯗꯒꯤꯗꯤ ꯈꯨꯟꯁꯤꯒ ꯑꯦꯂꯥꯁꯇꯤꯛ ꯑꯣꯏꯔꯒ ꯃꯥꯂꯪꯕꯒꯤꯁꯨ ꯇꯨꯗꯣꯏꯅꯦꯕꯀꯣ꯫ ꯃꯥꯂꯪꯕꯅꯦ ꯑꯩꯅ ꯍꯧꯖꯤꯛ ꯍꯧꯖꯤꯛ ꯇꯨꯔꯤꯁꯤ, ꯇꯨꯔꯤꯁꯤꯁꯨꯀꯣ꯫ ꯑꯗꯣ ꯑꯁꯤꯁꯤꯅ, ꯑꯁꯤꯒꯤ ꯃꯥꯂꯪꯕꯁꯤꯅ ꯑꯩꯈꯣꯏ ꯏꯆꯥꯅꯨꯄꯤꯒꯤꯅꯦꯕ, ꯏꯆꯥꯅꯨꯄꯤꯒꯤꯅꯦꯕꯀꯣ꯫ ꯑꯩꯅ ꯃꯤꯒꯤꯁꯦ ꯇꯨꯔꯤꯉꯩꯁꯤꯒ ꯃꯥꯒꯤꯁꯨ ꯈꯨꯗꯛꯇ ꯁꯠ ꯁꯠ ꯇꯧꯔ ꯇꯨꯕꯤꯕ꯫ ꯃꯥꯅ ꯑꯗꯨꯝ ꯍꯥꯏ ꯂꯩꯌꯦꯕꯀꯣ, ꯃꯥꯒꯤꯁꯨ ꯐꯨꯔꯤꯠ ꯇꯨꯕꯤꯌꯨ, ꯇꯨꯕꯤꯌꯨ ꯍꯥꯏꯅ꯫ ꯑꯗꯣ ꯑꯩꯒꯤꯁꯨ ꯁꯤꯒ ꯁꯦꯝ, ꯁꯤꯒꯤ ꯗꯤꯖꯥꯏꯟ ꯁꯦꯝ, ꯁꯤ ꯀꯂꯔꯁꯦ ꯑꯩꯒꯤꯁꯨ ꯂꯩꯌꯦꯕꯀꯣ꯫ ꯑꯗꯣ ꯑꯩꯒ ꯃꯥꯒ ꯑꯗꯨꯝ ꯔꯤꯜꯁ ꯁꯦꯝꯕ ꯈꯣꯠꯄꯗ ꯑꯗꯨꯝ ꯆꯞ ꯃꯥꯟꯅꯅ ꯂꯤꯠꯅꯕꯒꯤꯀꯣ, ꯑꯗꯨꯃꯥꯏꯅ ꯈꯜꯂꯒ ꯁꯤꯁꯦ ꯍꯧꯖꯤꯛ ꯃꯥꯒꯤ ꯇꯨꯕꯤꯔꯤꯅꯦꯕꯀꯣ꯫ ꯃꯥꯂꯪꯕꯅꯦ ꯑꯩꯅ ꯍꯧꯖꯤꯛ ꯇꯨꯔꯤꯁꯦ, ꯑꯩꯈꯣꯏꯒꯤ ꯈꯨꯗꯥꯡꯁꯤꯗ ꯁꯤꯒ ꯏꯂꯥꯁꯇꯤꯛ ꯈꯔ ꯍꯥꯞꯄ, ꯁꯤꯒ ꯏꯂꯥꯁꯇꯤꯛ ꯍꯥꯞꯄꯗꯣ ꯑꯗꯨꯗꯨꯅꯦꯕꯀꯣ꯫ ꯑꯗꯣ ꯂꯣꯏꯔꯒ ꯑꯩꯈꯣꯏꯒꯤ ꯂꯥꯡꯂꯦꯟ ꯂꯤꯠꯂꯒꯀꯣ ꯑꯗꯨꯝ ꯌꯦꯡꯍꯜꯂꯛꯑꯒꯦ ꯃꯌꯥꯝꯗ꯫ ꯍꯧꯖꯤꯛ ꯃꯌꯥꯝꯗꯣ ꯁꯨꯃꯥꯏꯅ ꯇꯧꯔꯦ, ꯐꯤꯗꯣ ꯁꯨꯃꯥꯏꯅ ꯇꯨꯔꯦ꯫ ꯃꯅꯤꯡ ꯑꯣꯟꯊꯣꯛꯑꯒꯦ ꯂꯥꯡꯂꯦꯟ꯫ ꯃꯅꯤꯡꯗꯁꯨ ꯁꯨꯃꯥꯏꯅ ꯀꯣ, ꯁꯤ ꯃꯥꯂꯪꯕꯁꯦ ꯌꯥꯝ ꯐꯖꯕꯅꯦꯕ, ꯁꯤꯒꯤ ꯗꯤꯖꯥꯏꯟꯁꯦ꯫ ꯑꯗꯣ ꯉꯁꯤꯗꯤ ꯃꯥꯏ ꯏꯆꯥꯒꯤ, ꯃꯥꯒꯤ, ꯑꯩꯒꯤꯗꯤ ꯀꯨꯏꯔꯦ ꯇꯨꯕꯀꯣ, ꯑꯗꯣ ꯃꯥꯒꯤꯁꯨ ꯇꯨꯕꯤꯔꯦ꯫ ꯌꯦꯡꯉꯦ, ꯑꯣꯟꯊꯣꯔꯛꯁꯅꯨ꯫ ꯌꯥꯝ ꯐꯖꯩ, ꯌꯥꯝ ꯄꯛꯆꯔꯦ ꯏꯆꯥꯗ꯫ ꯄꯥꯝꯖꯔꯕꯅ? ꯄꯥꯝꯖꯔꯕꯣ? ꯄꯥꯝꯃꯦ꯫ ꯑꯁ, ꯃꯨꯂꯪ ꯂꯪꯉꯤꯁꯤꯒ ꯐꯖꯩꯍꯦ ꯏꯆꯥꯗꯤ꯫ ꯑꯗꯨꯒ ꯃꯌꯥꯝ, ꯍꯧꯖꯤꯛꯁꯤꯅ ꯁꯟꯗꯥ ꯋꯥꯏꯔꯝ ꯑꯩꯈꯣꯏ ꯕꯨꯡꯉꯣ ꯇ꯭ꯌꯨꯁꯟꯗꯒꯤ ꯍꯜꯂꯛꯑꯦ꯫ ꯍꯜꯂꯛꯄꯗ ꯄꯨꯡ 7:30 ꯇꯥꯔꯦꯀꯣ꯫ ꯑꯗꯨ ꯃꯇꯝ, ꯑꯗꯨꯒ ꯃꯥꯗꯣ ꯍꯜꯂꯛꯅ ꯂꯩꯔꯤꯅꯦ꯫ ꯑꯗꯣ ꯋꯥꯔꯦ ꯃꯥꯁꯨꯀꯣ꯫ ꯑꯗꯨꯒ ꯑꯩꯈꯣꯏ ꯂꯥꯡꯂꯦꯟ ꯑꯃꯨꯛ ꯃꯥꯒꯤ ꯃꯦꯊꯃꯦꯇꯤꯛꯁꯀꯤꯅꯦ, ꯑꯩꯈꯣꯏꯒꯤ ꯗꯥꯎꯠ ꯈꯔ ꯑꯣꯏꯕꯀꯣ, ꯁ꯭ꯀꯨꯜꯗꯩ ꯇꯥꯛꯂꯛꯄꯗ꯫ ꯑꯗꯨꯗꯣ ꯃꯥ ꯑꯩꯉꯣꯟꯗ ꯇꯥꯛꯎ ꯍꯥꯏꯅ ꯍꯥꯏꯕꯀꯣ꯫ ꯑꯗꯨꯗꯨꯒꯤ ꯑꯩꯅ ꯑꯕꯨꯡꯉꯣꯗ ꯇꯥꯛꯎ, ꯑꯕꯨꯡꯉꯣꯗ ꯑꯃꯨꯛ ꯇꯥꯛꯎ ꯍꯥꯏꯅ ꯍꯥꯏꯕ, ꯃꯆꯟꯅꯨꯄꯤꯁꯦ ꯈꯔ ꯇꯥꯛꯄꯤꯌꯨ ꯍꯥꯏꯅ꯫ ꯃꯥꯅ ꯌꯥꯗ꯭ꯔꯤꯕꯀꯣ꯫ ꯀꯩꯅꯣ ꯍꯥꯏꯗꯤ ꯃꯥꯁꯨ ꯋꯥꯕꯅ ꯂꯣꯏꯔꯦ꯫ ꯃꯃꯥ ꯁ꯭ꯀꯨꯜꯗꯒꯤ ꯍꯜꯂꯛꯄ ꯑꯃꯨꯛ ꯇ꯭ꯌꯨꯁꯟ ꯆꯠꯂꯦ, ꯇ꯭ꯌꯨꯁꯟꯗ ꯑꯃꯨꯛ ꯍꯜꯂꯛꯑꯒ ꯑꯃꯨꯛꯀꯣ ꯁꯨꯃꯥꯏꯅ ꯉꯥꯏꯍꯥꯛ ꯄꯣꯊꯥꯔꯒ ꯑꯃꯨꯛ ꯂꯥꯏꯔꯤꯛꯇꯨ ꯑꯃꯨꯛ ꯇꯧꯗꯣꯏꯅꯤꯗꯅ꯫ ꯑꯗꯨꯗꯨꯒꯤ ꯃꯥ ꯇꯜꯂꯦ ꯇꯜꯂꯦ ꯍꯥꯏꯅ ꯁꯨꯝ ꯍꯥꯏꯅ ꯂꯩꯕꯀꯣ꯫ ꯑꯗ ꯑꯩꯅ ꯁꯥꯎꯅ ꯑꯩꯅ ꯉꯥꯡꯗꯅ, "ꯑꯝꯇꯪ ꯌꯦꯡꯕꯤꯌꯨ, ꯇꯥꯛꯄꯤꯌꯨ, ꯅꯪꯅ ꯇꯥꯛꯄꯤꯗ꯭ꯔꯗꯤ ꯀꯅꯥ ꯇꯥꯛꯄꯤꯗꯣꯏꯅꯣ?" ꯍꯥꯏꯅ꯫ ꯇ꯭ꯌꯨꯁꯟꯁꯨ ꯇꯝꯗꯦꯕꯀꯣ ꯏꯆꯥꯅꯨꯄꯤꯁꯦ꯫ ꯑꯗꯨꯗꯨꯒꯤ ꯑꯩꯅ ꯉꯥꯡꯗꯅ ꯇꯧꯗꯅ, "ꯂꯥꯛꯑꯣ, ꯂꯥꯛꯑꯣ, ꯇꯥꯛꯄꯤꯔꯒꯦ" ꯍꯥꯏꯅ ꯇꯧꯅ ꯇꯥꯛꯄꯤꯔꯤꯅꯦꯕꯀꯣ꯫ ꯄ꯭ꯔꯣꯇꯦꯛꯇꯔꯗꯤ? PTW꯫ ꯀꯔꯝꯍꯥꯏꯅ ꯍꯦꯟꯗꯣꯏꯅꯣ? ꯑꯩꯅ ꯇꯥꯛꯈꯤꯕꯗꯣ ꯐꯖꯅ ꯇꯧ꯫ ꯔꯤꯚꯤꯖꯟ ꯇꯧ꯫ ꯑꯪꯀꯗ ꯄꯨꯟꯁꯤꯗ ꯄꯥꯁ ꯇꯧꯔꯛꯇꯦ꯫ ꯑꯗꯨ ꯄꯥꯁ ꯇꯧꯔꯛꯇ꯭ꯔꯣ ꯅꯪ? ꯀꯥꯏꯗꯩꯅꯣ? ꯑꯣꯖꯥ ꯕꯤꯃꯣꯜꯗ ꯇ꯭ꯌꯨꯁꯟ ꯇꯝꯕꯗ 70, ꯇꯤꯛ ꯇꯤꯛ ꯂꯥꯎꯅ ꯄꯥꯁ ꯇꯧꯔꯦꯕ꯫ 30 ꯈꯔ ꯐꯪ, 40 ꯈꯔ ꯐꯪꯗꯧꯅ꯫ ꯑꯗꯣ ꯄꯨꯟꯁꯤꯗ ꯑꯪꯀ ꯇ꯭ꯌꯨꯁꯟ ꯇꯝꯕꯗ ꯑꯣꯖꯥ ꯕꯤꯃꯣꯜꯗ ꯇ꯭ꯌꯨꯁꯟ ꯇꯝꯕꯗ ꯊꯥ 2 ꯈꯛ꯫ ꯑꯗꯨꯗꯤ ꯅꯪ ꯐꯖꯅ ꯇ꯭ꯌꯨꯁꯟ ꯇꯝꯃꯟ ꯈꯣꯠꯂ ꯇꯧꯔꯝꯃꯗꯤ ꯅꯪ ꯐꯖꯅ ꯑꯗꯨꯗꯤ ꯐꯪꯒꯗꯕꯅꯤ꯫ ꯑꯗꯨꯒ ꯅꯪ 70 ꯐꯪꯉꯤꯃꯤ, ꯑꯣꯖꯥ ꯕꯤꯃꯣꯜꯅ ꯍꯔꯥꯎꯕꯗ ꯅꯪ ꯀꯩꯅꯣꯅꯦ꯫ ꯑꯣꯖꯥ ꯕꯤꯃꯣꯜ ꯅꯪꯒꯤ ꯚꯤꯗꯤꯑꯣ ꯌꯦꯡꯉꯗꯤ ꯇꯥꯔꯝꯒꯅꯤ꯫ ꯈꯪꯗꯣꯏꯅꯤ, ꯑꯣꯖꯥ ꯕꯤꯃꯣꯜ ꯑꯩꯉꯣꯟꯗ ꯃꯤꯊꯥꯏ ꯄꯤꯖꯈꯤꯕꯅꯤ꯫ ꯑꯗꯣ ꯑꯩꯈꯣꯏꯅ ꯉꯁꯥꯏꯒꯤ ꯑꯩꯈꯣꯏꯒꯤ ꯑꯗꯨ ꯃꯇꯝꯗꯨꯒꯗꯤ ꯇ꯭ꯌꯨꯁꯟꯗ ꯇꯝꯍꯟꯕ꯫ ꯍꯣꯏ, ꯊꯥꯏꯅꯗꯤ ꯇꯝꯕ ꯅꯠꯇꯦ, ꯍꯧꯖꯤꯛꯀꯥꯟꯗꯤ꯫ ꯑꯩꯅꯁꯨ ꯊꯋꯥꯏ ꯌꯥꯎꯕ ꯁꯥꯇ꯭ꯔ ꯑꯃ ꯑꯣꯏꯔꯛꯄꯅꯤꯅ ꯏꯃꯨꯡ ꯃꯅꯨꯡꯅꯁꯨ ꯇꯝꯍꯟꯅꯤꯡꯗꯕ ꯍꯥꯏꯇꯥꯔꯦ꯫ ꯊꯥꯏꯅꯗꯗꯤ ꯇ꯭ꯌꯨꯁꯟ ꯇꯝꯕ ꯀꯥꯏ ꯍꯥꯏꯌꯦ, ꯀꯗꯥꯏꯗꯒꯤ꯫ ꯍꯧꯖꯤꯛꯀꯥꯟꯗꯤ ꯅꯔꯁꯔꯤ ꯃꯃꯤꯡ ꯐꯥꯎ ꯀꯥꯗ꯭ꯔꯤ ꯇ꯭ꯌꯨꯁꯟ, ꯇ꯭ꯌꯨꯁꯟ꯫ ꯑꯗꯨꯕꯨ ꯑꯩꯒꯤ ꯏꯆꯥ ꯑꯅꯤꯁꯤꯗꯤꯀꯣ ꯇ꯭ꯌꯨꯁꯟ ꯊꯥꯗꯦ ꯑꯩ꯫ ꯑꯩꯈꯣꯏ ꯕꯨꯡꯉꯣ ꯀ꯭ꯂꯥꯁ ꯆꯥꯎꯔꯒꯕꯨꯗꯤ ꯊꯥꯏꯀꯣ꯫ ꯑꯩꯈꯣꯏ ꯕꯨꯡꯉꯣ ꯇ꯭ꯌꯨꯁꯟ ꯇꯝꯃꯤꯁꯦ ꯀ꯭ꯂꯥꯁ ꯀꯌꯥꯗꯅꯣ? 9, 10ꯗꯩ꯫ ꯑꯩꯈꯣꯏ ꯕꯨꯡꯉꯣ ꯄꯤꯛꯏꯉꯩꯗ ꯃꯥ ꯀ꯭ꯂꯥꯁ ꯐꯨꯇꯨ ꯃꯅꯥ ꯇꯥꯛꯑꯝꯕꯗꯣ, ꯀ꯭ꯂꯥꯁ ꯀꯩꯅꯣꯗꯁꯨ ꯁꯨꯝ ꯈꯔ ꯊꯥꯔ, ꯃꯥꯕꯨꯗꯤ ꯈꯔꯕꯨ ꯇꯝꯍꯟꯈꯤ ꯕꯨꯡꯉꯣꯗꯤ꯫ ꯑꯩꯈꯣꯏ ꯂꯥꯡꯂꯦꯟꯗꯤ ꯇ꯭ꯌꯨꯁꯟ ꯁꯨꯡꯇꯝ ꯇꯝꯍꯟꯗ꯭ꯔꯕꯅꯤ ꯀꯩꯅꯣ꯫ ꯁꯨꯡꯇꯝ ꯇꯝꯗ꯭ꯔꯕꯅꯤ ꯃꯥꯗꯤ ꯇ꯭ꯌꯨꯁꯟ꯫ ꯅꯪ ꯉꯝꯃꯤꯉꯩ, ꯑꯩꯈꯣꯏꯅ ꯇꯥꯛꯄ ꯉꯝꯃꯤꯉꯩ ꯇꯥꯛꯀꯅꯤ ꯀꯩꯅꯣ꯫ ꯉꯝꯗ꯭ꯔꯀꯥꯟꯗ ꯊꯥꯕꯤꯅꯤ, ꯅꯠꯇ꯭ꯔꯅꯦ? ꯀꯩꯗꯧꯗꯣꯏꯅꯣ? ꯀꯥꯏꯗꯅꯣ? ꯆꯥꯛ ꯊꯣꯡꯕ ꯇꯜꯂꯦ꯫ ꯑꯩꯕꯨ ꯀꯅꯥꯅꯣꯝ ꯆꯥꯛ ꯊꯣꯡꯕꯤꯌꯣ꯫ ꯑꯩꯕꯨ ꯉꯁꯤꯇꯪ ꯀꯅꯥꯅꯣꯝ ꯆꯥꯛ ꯊꯣꯡꯕꯤꯌꯣ꯫ ꯑꯩ ꯌꯥꯝ ꯋꯥꯔꯦ꯫ ꯑꯩ ꯌꯥꯝ ꯋꯥꯔꯦ, ꯆꯥꯛ ꯊꯣꯡꯅꯤꯡꯗꯦ꯫ ꯔꯦꯗꯤꯃꯦꯗ ꯆꯥꯛ ꯂꯩꯔꯗꯤ ꯀꯌꯥꯝ ꯅꯨꯡꯉꯥꯏꯗꯣꯏꯅꯣ꯫ ꯃꯦꯆꯤꯟꯗꯒꯅꯦ ꯆꯦꯡꯒ ꯊꯥꯗ ꯒ꯭ꯔꯣ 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 ꯆꯥꯛ ꯄꯨꯊꯣꯔꯛꯑꯅꯤ꯫ ꯒ꯭ꯔꯣ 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 ꯍꯤꯟꯖꯥꯡ ꯒ꯭ꯔꯣ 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 ꯑꯃꯦꯠꯄꯤ ꯒ꯭ꯔꯣ ꯒ꯭ꯔꯣ ꯑꯗꯨꯃꯥꯏꯅ꯫ ꯑꯩ ꯉꯝꯃꯣꯏ꯫ ꯆꯔꯥ ꯍꯦꯟꯕꯒꯤ ꯋꯥꯗꯤ ꯅꯣ, ꯏꯝꯄꯣꯁꯤꯕꯜ꯫ ꯌꯥꯝ ꯀꯥꯟꯅꯗꯦ꯫ ꯁꯦ, ꯆꯥꯛ ꯊꯣꯡꯉꯨꯔꯒꯦ꯫ ꯇꯧ ꯂꯩꯔ ꯀꯥꯟꯅꯗꯦ꯫ ꯅꯪ ꯍꯦꯜꯂꯨ, ꯅꯪ ꯍꯦꯜꯂꯨ, ꯑꯩꯈꯣꯏꯗꯤ ꯍꯦꯜꯂꯣꯏ꯫